ꯑꯩꯈꯣꯏꯒꯤ ꯃꯩꯇꯩ ꯄꯥꯉꯜꯒꯤꯁꯨ ꯂꯩꯈꯤꯕ ꯑꯊꯧꯕ ꯑꯋꯥꯂꯥꯗ ꯆꯠꯈꯤꯕ ꯍꯦꯔꯥꯆꯟꯗ꯭ꯔ ꯑꯩꯈꯣꯏꯅ ꯉꯁꯤ ꯁꯣꯜꯂꯤ, ꯔꯥꯖꯥꯎ ꯉꯁꯤ ꯑꯩꯈꯣꯏꯅ ꯁꯣꯜꯂꯤ꯫ ꯑꯗꯨꯕꯨ ꯑꯩꯒꯤ ꯃꯩꯇꯩ ꯄꯥꯉꯜꯒꯤ ꯑꯊꯧꯕ ꯃꯌꯥꯝ ꯑꯃ ꯂꯥꯛꯈꯤꯕ ꯂꯥꯟ ꯄꯥꯡꯉꯒ ꯑꯋꯥ ꯇꯥꯟꯊꯣꯛꯈꯤꯕ ꯉꯁꯤ ꯐꯥꯎꯕ ꯑꯩꯈꯣꯏꯒꯤ ꯂꯩꯇꯣꯟꯁꯤꯗ ꯌꯥꯎꯗ꯭ꯔꯤ꯫ ꯁꯤ ꯌꯥꯎꯍꯟꯕ ꯑꯃ ꯑꯩꯈꯣꯏ ꯃꯊꯧ ꯇꯥꯏꯌꯦꯕꯀꯣ꯫ ꯑꯗꯨ ꯁꯤꯗꯤ ꯀꯅꯥꯅ ꯇꯧꯒꯅꯤ? ꯄꯥꯉꯜ ꯏꯆꯤꯟ ꯏꯅꯥꯎꯁꯤꯡꯅ ꯄꯦꯟꯗꯅ ꯂꯥꯎꯕꯒꯤ ꯃꯍꯨꯠꯇ ꯑꯩꯈꯣꯏ ꯃꯅꯨꯡꯗ ꯇꯧꯔꯀꯥꯟꯗ ꯁꯤ ꯂꯩꯔꯦꯅ ꯑꯩꯈꯣꯏ ꯐꯝꯃꯤꯟꯅꯔꯒ ꯑꯩꯈꯣꯏ ꯃꯌꯥꯝ ꯐꯝꯃꯀꯥꯟꯗ ꯉꯁꯥꯏꯒꯤ ꯄꯨꯈꯠꯂꯀꯥꯟꯗ ꯑꯩꯈꯣꯏꯒꯤ ꯁꯦꯂꯦꯕꯁꯇ ꯌꯥꯎꯍꯜꯂꯀꯥꯟꯗ ꯑꯩꯈꯣꯏ ꯑꯃꯠꯇꯅꯤ ꯍꯥꯏꯕꯗꯨ ꯎꯠꯅꯕ꯫ ꯑꯩꯁꯤ ꯄꯣꯊꯥꯒꯦꯅ ꯍꯥꯏꯅꯤꯡꯕꯁꯤꯗ ꯍꯟꯗꯛꯀꯤ ꯑꯩꯈꯣꯏꯒꯤ ꯑꯩꯒꯤ ꯃꯩꯇꯩ ꯄꯥꯉꯜ, ꯃꯩꯇꯩ ꯂꯧꯊꯣꯛꯀꯅꯨꯀꯣ, ꯃꯩꯇꯩ ꯂꯧꯊꯣꯛꯀꯦ ꯇꯧꯕ ꯑꯃ ꯇꯧꯒꯅꯨ, ꯑꯗꯨ ꯇꯧꯒꯅꯨ, ꯈꯟꯅꯔꯛꯀꯅꯤ ꯑꯩꯕꯨ꯫ ꯃꯩꯇꯩ ꯄꯥꯉꯜꯒꯤ ꯑꯩꯒꯤ ꯏꯆꯤꯟ ꯏꯅꯥꯎꯁꯤꯡꯒꯤ ꯏ ꯃꯔꯤꯁꯤꯗ ꯅꯨꯡꯉꯥꯏꯇꯕ ꯋꯥꯈꯜ ꯑꯃ ꯐꯥꯎꯔꯒ ꯂꯩꯕ ꯃꯇꯝꯗꯨꯗ ꯑꯩꯒꯤ ꯏꯅꯥꯎꯁꯤꯅ ꯑꯃꯨꯛ ꯍꯥꯏꯔꯛꯄꯒ ꯑꯩꯅ ꯑꯃꯨꯛ ꯂꯥꯛꯇ꯭ꯔꯒꯗꯤ ꯍꯥꯏꯅ ꯑꯩ ꯋꯥꯈꯜꯁꯦ ꯌꯥꯝ ꯈꯜꯂꯒꯅꯤ ꯑꯩ ꯂꯥꯛꯏꯁꯦ꯫ ꯋꯥꯗꯤ ꯋꯥꯕꯀꯣ꯫ ꯉꯁꯤꯁꯦ ꯃꯐꯝ ꯃꯔꯤ ꯃꯉꯥ ꯆꯦꯜꯂꯨꯔꯒ ꯑꯩ ꯇꯉꯥꯏ ꯐꯗꯅ, ꯑꯗꯨꯒ ꯇꯣꯄꯤꯛꯁꯤꯁꯨ ꯌꯥꯝꯅ ꯍꯧꯖꯤꯛ ꯂꯩꯔꯤꯕ, ꯍꯧꯖꯤꯛ ꯊꯣꯛꯂꯛꯏꯕ ꯄꯣꯠꯁꯦ ꯑꯩꯈꯣꯏꯅ ꯆꯍꯤ 20ꯃꯨꯛꯀꯤ ꯃꯃꯥꯡꯗꯒꯤ ꯂꯥꯎꯔꯒ ꯂꯥꯛꯆꯕ ꯍꯥꯏꯇꯥꯔꯦ꯫ ꯑꯗꯨ ꯃꯇꯝꯗꯨꯗꯗꯤ, ꯃꯇꯝ ꯃꯇꯝꯗꯨꯒꯤ ꯄꯥꯟꯕꯤꯔꯝꯃꯤꯕ ꯂꯩꯉꯥꯛꯁꯤꯡꯁꯤꯅ ꯑꯩꯈꯣꯏꯒꯤ ꯍꯤꯁꯇ꯭ꯔꯤꯁꯦ ꯉꯁꯥꯏꯒꯤ ꯁꯦꯂꯦꯕꯁꯇ ꯍꯥꯞꯄꯒ ꯑꯩꯈꯣꯏ ꯃꯁꯦꯟ ꯈꯪꯍꯟꯕꯤꯔꯝꯃꯒꯗꯤ ꯉꯁꯤ ꯃꯩꯇꯩ ꯄꯥꯉꯜꯁꯦ ꯑꯗꯨꯅꯤ, ꯃꯩꯇꯩꯁꯦ ꯑꯗꯨꯅꯤ ꯀꯥꯏꯅ ꯉꯥꯡꯅꯔꯤꯁꯦ ꯑꯃꯠꯇ ꯉꯥꯡꯅꯔꯝꯃꯣꯏ꯫ ꯑꯗꯨꯅ ꯌꯥꯝꯅ ꯃꯇꯥꯡ ꯆꯥꯏ꯫ ꯑꯃꯔꯣꯝꯗ ꯃꯥꯏꯅꯣꯔꯤꯇꯤ ꯍꯥꯏꯕ ꯀꯥꯟꯁꯤꯗ ꯑꯩꯉꯣꯟꯗ ꯈꯤꯇꯪ ꯅꯨꯡꯉꯥꯏꯇꯕ ꯑꯃꯁꯨ ꯐꯥꯎꯋꯦ, ꯃꯩꯇꯩ ꯍꯥꯏꯕ ꯑꯃꯈꯛ ꯌꯥꯎꯔꯤꯕꯅꯤꯅ꯫ ꯀꯣ, ꯉꯁꯥꯏ ꯑꯩꯒꯤ ꯏꯅꯥꯎ ꯑꯃꯅ ꯊꯝꯕꯤꯔꯝꯃꯦ, ꯉꯥꯡꯉꯤꯕ ꯂꯣꯟꯁꯦ ꯀꯩꯅꯣ? ꯅꯣꯏ ꯎꯔꯗꯨ ꯅꯠꯇꯦ, ꯑꯃ ꯅꯠꯇꯦ, ꯑꯩꯈꯣꯏ ꯃꯩꯇꯩ ꯂꯣꯟꯅꯦ꯫ ꯑꯗꯨꯗꯤ ꯀꯃꯥꯏꯅ ꯃꯥꯏꯅꯣꯔꯤꯇꯤ ꯍꯥꯏꯗꯣꯏꯅꯣ ꯁꯤꯅꯤ ꯑꯩꯅ ꯈꯜꯂꯤꯁꯦ꯫ ꯃꯩꯇꯩꯗ ꯂꯣꯏ ꯆꯤꯡꯗꯣꯏꯁꯤ, ꯑꯩꯈꯣꯏꯁꯨ ꯃꯩꯇꯩꯗ ꯁꯦꯛꯃꯥꯏ ꯂꯩꯁꯤ, ꯃꯩꯇꯩꯗ ꯑꯟꯗ꯭ꯔꯣ ꯂꯩꯁꯤ, ꯂꯩꯀꯣ, ꯐꯩꯔꯦꯡ ꯂꯩꯁꯤ, ꯆꯞ ꯃꯥꯟꯅꯩ꯫ ꯑꯗꯨꯅ ꯃꯩꯇꯩ ꯄꯥꯉꯜ ꯍꯥꯏꯕ ꯋꯥꯅꯤ꯫ ꯑꯗꯨꯒ ꯑꯩꯅ ꯃꯥꯏꯅꯣꯔꯤꯇꯤ ꯍꯥꯏꯕ ꯋꯥꯍꯩꯁꯦ ꯁꯤꯃꯁꯨ ꯂꯧꯊꯣꯛꯅꯤꯡꯉꯤ꯫ ꯑꯗꯨꯒ ꯑꯩꯈꯣꯏꯅ ꯂꯝꯖꯦꯜ ꯑꯃ ꯂꯥꯛꯄ ꯃꯇꯝꯗ ꯁ꯭ꯄꯣꯔꯠꯁꯀꯤꯗ ꯍꯥꯏꯔꯁꯤꯅꯦꯀꯣ, ꯃꯥꯏꯅꯣꯔꯤꯇꯤꯅꯦꯅ ꯃꯥꯁꯦ ꯃꯅꯤꯡꯗ ꯊꯝꯂꯝꯒꯗ꯭ꯔꯥ ꯅꯠꯇ꯭ꯔꯒ ꯃꯥꯡꯗ ꯏꯟꯈꯠꯈꯤꯗ꯭ꯔꯥ? ꯁꯤ ꯌꯥꯗꯦꯗꯅ꯫ ꯑꯗꯨꯒ ꯑꯦꯖꯨꯀꯦꯁꯟꯗ ꯑꯃꯨꯛ ꯍꯥꯏꯔꯁꯤ꯫ IAS ꯊꯥꯔꯛꯄ ꯃꯇꯝꯗ, MCS ꯊꯥꯔꯛꯄ ꯃꯇꯝꯗ, ꯗꯥꯛꯇꯔ ꯇꯝꯕ ꯃꯇꯝꯗ ꯑꯃꯨꯛ ꯌꯥꯕ꯭ꯔꯗꯤ? ꯌꯥꯗꯦꯀꯣ꯫ ꯁꯤꯁꯇꯦꯝ ꯑꯃꯠꯇꯗ ꯌꯥꯗꯦ꯫ ꯅꯪ ꯌꯥꯔꯒꯗꯤ ꯑꯩꯒꯤ ꯃꯣꯠ ꯑꯣꯏꯅꯗꯤ ꯃꯁꯤ ꯑꯩ ꯂꯧꯊꯣꯛꯅꯤꯡꯉꯦ, ꯃꯥꯏꯅꯣꯔꯤꯇꯤ ꯍꯥꯏꯕꯁꯦ꯫ ꯑꯩ ꯉꯁꯥꯏ ꯌꯦꯡꯕ ꯀꯥꯟꯗ ꯑꯩ ꯊꯃꯣꯏꯗ ꯁꯣꯛ ꯇꯧꯋꯦ, ꯅꯨꯡꯉꯥꯏꯇꯦ꯫ ꯂꯣꯟꯗꯨꯅ ꯇꯣꯉꯥꯟꯕ ꯉꯥꯡꯉꯝꯃꯗꯤ ꯌꯥꯕꯀꯣ, ꯅꯣꯏ ꯉꯥꯡꯉꯤꯗꯣ꯫ ꯑꯗꯨꯅ ꯙꯔꯃꯗꯨꯅ ꯃꯥꯒꯤ ꯙꯔꯃ ꯑꯣꯏꯈ꯭ꯔꯦꯅꯀꯣ, ꯑꯩꯈꯣꯏ ꯅꯤꯡꯊꯧꯅ ꯌꯥꯔꯒ ꯄꯤꯔꯝꯕ, ꯑꯩꯈꯣꯏꯒꯤ ꯁꯤꯗ ꯂꯥꯟ ꯄꯥꯡꯕ ꯂꯥꯛꯄꯗꯒꯤ ꯍꯟꯈ꯭ꯔꯅꯨ ꯍꯥꯏꯗꯅ ꯇꯧꯔꯒ ꯁꯤꯗꯩꯁꯤꯗ ꯂꯩꯃꯤꯟꯅꯔꯛꯈꯤꯕ ꯑꯗꯨꯒꯨꯝꯕ ꯏ ꯃꯔꯤ ꯑꯃ ꯑꯣꯏꯔꯕꯅꯤꯅ, ꯑꯗ ꯑꯩꯒꯤ ꯃꯣꯠꯇ ꯂꯧꯊꯣꯛꯅꯤꯡꯉꯤ꯫ ꯑꯗꯨꯒ ꯃꯩꯇꯩ ꯄꯥꯉꯜ ꯍꯥꯏꯕꯁꯦ, ꯃꯩꯇꯩ ꯍꯥꯏꯕꯁꯦ ꯂꯧꯊꯣꯛꯑꯒꯗꯤ ꯉꯁꯤ ꯁꯤꯗꯩꯁꯤꯗ ꯑꯩꯒꯤ ꯏꯅꯥꯎꯁꯤꯡꯁꯤꯅ ꯁꯤꯜꯂꯀꯥꯟꯗ ꯑꯆꯧꯕ ꯀꯟꯐꯔꯦꯟꯁ ꯑꯃ ꯇꯧꯔꯤꯁꯤꯀꯣ, ꯁꯤ ꯄꯣꯠꯁꯦ ꯒꯦꯞ ꯂꯥꯛꯀꯅꯦꯕ ꯑꯃꯨꯛꯁꯨ꯫ ꯀꯣ, ꯁꯤꯒꯤ ꯄꯣꯠꯁꯦ ꯑꯩꯈꯣꯏ ꯄ꯭ꯔꯤꯖꯥꯕ ꯇꯧꯁꯤ꯫ ꯉꯁꯥꯏꯒꯤ ꯑꯩꯈꯣꯏꯅ ꯍꯤꯁꯇ꯭ꯔꯤ ꯁꯤꯂꯦꯕꯁꯇ ꯍꯥꯞꯄꯨ ꯍꯥꯏꯔꯒ ꯃꯩꯇꯩꯗ ꯑꯃꯨꯛ ꯂꯧꯊꯣꯛꯑꯒꯗꯤ ꯑꯗꯨ ꯁꯤꯂꯦꯕꯁꯇ ꯍꯥꯞꯄꯒꯤ ꯀꯥꯟꯅꯕ ꯂꯩꯇꯦ꯫ ꯑꯗꯨꯅ ꯅꯨꯡꯉꯥꯏꯇꯕ ꯍꯥꯏꯕꯁꯤꯗꯤ ꯁꯟ ꯉꯁꯤ ꯑꯩꯈꯣꯏꯒꯤ ꯃꯩꯇꯩ ꯑꯃꯗꯤ ꯃꯩꯇꯩ ꯄꯥꯉꯜꯒꯤ ꯃꯔꯛꯇ ꯂꯩꯕꯁꯤ ꯃꯦ 3rd ꯑꯃ ꯊꯣꯛꯈꯤꯕ ꯄꯣꯠꯇꯨꯅ ꯉꯁꯤ ꯐꯥꯎꯕꯗ ꯃꯗꯨꯒꯤ ꯀꯩꯅꯣꯝꯃ ꯊꯣꯛꯂꯛꯄ ꯃꯇꯝꯗ ꯃꯩꯇꯩꯒ ꯑꯩꯒꯤ ꯃꯩꯇꯩ ꯄꯥꯡꯒꯜ ꯍꯥꯏꯔꯁꯤꯅꯦꯀꯣ, ꯁꯤꯒꯤ ꯃꯔꯛꯇ ꯍꯦꯛ ꯈꯨꯝꯅꯔꯛꯄ ꯃꯇꯝꯗ ꯀꯔꯤꯒꯨꯝꯕ ꯑꯃ, ꯑꯗꯨꯒꯤ ꯄꯣꯠꯇꯨꯗꯤ ꯀꯨꯞꯅ ꯌꯦꯡꯉꯨꯔꯒꯗꯤ ꯑꯩꯈꯣꯏ ꯃꯩꯇꯩꯒ ꯃꯩꯇꯩ ꯄꯥꯡꯒꯜ ꯅꯠꯇꯦ, ꯑꯩꯒꯤ ꯏ ꯃꯔꯤꯗꯤ ꯅꯠꯇꯦ꯫ ꯀꯔꯕꯥꯔ ꯇꯧꯕ, ꯕꯤꯖꯤꯅꯦꯁ ꯇꯧꯕ ꯃꯣꯏ ꯈꯔꯅ ꯃꯩꯇꯩ ꯑꯃꯗꯤ ꯃꯩꯇꯩ ꯄꯥꯡꯒꯜ ꯑꯅ ꯄꯨꯁꯤꯟꯕꯤꯔꯝꯕꯅꯦꯕ꯫ ꯑꯗꯨꯒꯤ ꯂꯥꯏꯕꯛ ꯊꯤꯕꯅꯤ ꯉꯁꯤ ꯐꯥꯎꯕꯗ ꯑꯩꯈꯣꯏꯗ ꯂꯩꯔꯤꯁꯤ꯫ ꯁꯤ ꯃꯌꯥꯝ ꯈꯪꯃꯤꯟꯅꯕ ꯆꯨꯝꯃꯤ꯫ ꯁꯤ ꯃꯌꯥꯝ ꯈꯪꯃꯤꯟꯅꯕ ꯆꯨꯝꯃꯤ꯫ ꯅꯣꯏꯒ ꯑꯩꯈꯣꯏꯒꯤ ꯃꯔꯛꯇ ꯀꯩꯝ ꯂꯩꯇꯦ꯫ ꯑꯗꯨꯅ ꯑꯩ ꯂꯥꯛꯇ꯭ꯔꯒꯗꯤ ꯏꯅꯥꯎꯁꯤ ꯌꯥꯝ ꯋꯥꯔꯧꯕꯤꯕ ꯇꯥꯔꯦ ꯍꯥꯏꯗꯅ꯫ ꯑꯗꯨ ꯍꯤꯁꯇ꯭ꯔꯤꯗꯤ ꯌꯥꯝ ꯃꯊꯧ ꯇꯥꯏ꯫ ꯉꯁꯤꯒꯤ ꯇꯣꯄꯤꯛ ꯑꯩꯒꯤ ꯖꯦꯅꯔꯦꯜ ꯃꯌꯥꯝꯅ ꯑꯩꯈꯣꯏꯒꯤꯗ ꯑꯣꯖꯥ ꯃꯅꯤꯍꯥꯔ ꯈ꯭ꯋꯥꯏꯗꯒꯤ ꯂꯥꯏꯕꯛ ꯊꯤꯕꯁꯤ ꯀꯩꯅꯣ ꯀꯥꯟꯗ ꯑꯩꯒꯤ ꯏꯅꯥꯎꯅꯗꯤ ꯉꯁꯤꯒꯤ ꯁꯤꯚꯤꯜ ꯁꯣꯁꯥꯏꯇꯤ ꯂꯩꯇ꯭ꯔꯒꯗꯤ ꯑꯩꯈꯣꯏ ꯊꯥꯛꯁꯤ ꯌꯥꯝ ꯋꯥꯕ ꯃꯇꯝ ꯑꯃꯅꯤ꯫ ꯁꯤꯚꯤꯜ ꯁꯣꯁꯥꯏꯇꯤꯒꯤ ꯃꯊꯧ ꯆꯥꯎꯋꯦ ꯍꯥꯏꯅꯗꯤ ꯐꯣꯡꯗꯣꯛꯄꯤꯔꯤ꯫ ꯁꯤꯚꯤꯜ ꯁꯣꯁꯥꯏꯇꯤ ꯃꯁꯤꯡ ꯌꯥꯝꯃꯛꯄꯁꯤꯗ ꯑꯩꯈꯣꯏ ꯃꯆꯦꯠ ꯇꯥꯕ ꯍꯦꯜꯂꯛꯄ꯭ꯔꯥ ꯍꯥꯏꯕ ꯑꯃꯁꯨ ꯑꯩꯉꯣꯟꯗ ꯐꯥꯎꯔꯤꯕꯅꯤ꯫ ꯑꯩ ꯃꯃꯥꯡꯗ ꯇꯥꯕꯤꯔꯝꯅꯤ ꯑꯩꯅ ꯉꯥꯡꯈꯤꯕ, ꯑꯩꯈꯣꯏ ꯑꯣꯜ ꯃꯅꯤꯄꯨꯔ ꯌꯨꯅꯥꯏꯇꯦꯗ ꯀ꯭ꯂꯕꯇꯒꯤ ꯂꯥꯛꯄꯅꯤ꯫ ꯂꯨꯞ ꯂꯩꯇꯦ꯫ ꯂꯩꯇꯦꯕ꯫ ꯅꯣꯏ ꯄꯥꯡꯒꯜꯒꯤꯁꯨ ꯂꯨꯞ ꯑꯃꯔ ꯀꯩꯅꯣ ꯈꯛ ꯂꯩꯔꯝꯃꯤ꯫ ꯂꯨꯞ ꯂꯩꯔꯝꯕ꯭ꯔꯅꯦ? ꯍꯧꯖꯤꯛ ꯂꯨꯞ ꯀꯌꯥ ꯁꯨꯔꯦ? ꯃꯩꯇꯩꯅ ꯄꯣꯛꯎꯗꯣꯏ ꯅꯣꯏꯁꯨ꯫ ꯃꯩꯇꯩ ꯏ ꯑꯣꯏꯕꯗꯩꯅꯤ ꯅꯣꯏ ꯍꯧꯖꯤꯛ ꯂꯨꯞ ꯍꯦꯟꯒꯠꯂꯛꯏꯁꯦ ꯅꯣꯏꯁꯨ꯫ ꯑꯗꯨꯅꯅꯤ ꯉꯁꯥꯏ ꯑꯩꯒꯤ ꯑꯩꯈꯣꯏ ꯆꯤꯐ ꯒꯦꯁꯀꯤ ꯋꯥꯔꯣꯜꯗ ꯄꯥꯡꯒꯜꯒꯤ ꯂꯨꯞ ꯑꯃꯅ ꯉꯥꯡꯕꯗ ꯄꯥꯡꯒꯜ ꯂꯨꯞ ꯈꯨꯗꯤꯡꯃꯛꯅ ꯅꯠꯇꯦ ꯍꯥꯏꯕ ꯑꯩꯈꯣꯏ ꯂꯨꯞ ꯍꯦꯟꯒꯠꯂꯦ ꯍꯥꯏꯕꯅꯦ꯫ ꯑꯗꯨ ꯑꯣꯏꯔꯒꯗꯤ ꯑꯩꯈꯣꯏꯒꯤ ꯑꯄꯨꯟꯕꯒꯤ ꯂꯥꯛꯄ ꯄꯣꯠ ꯑꯃꯗ ꯁꯦ ꯉꯁꯤꯁꯦ ꯑꯩꯒꯤ ꯏꯅꯥꯎ ꯅꯁꯤꯔꯒ ꯑꯩꯒ ꯀꯔꯤꯒꯨꯝꯕ ꯅꯨꯡꯉꯥꯏꯅꯗꯕ ꯑꯃꯗꯤ ꯃꯤꯅꯥꯏ ꯁꯦꯡꯅꯥꯟꯅꯗ꯭ꯔꯦ꯫ ꯑꯩꯅ ꯆꯩꯔꯨꯔꯦ ꯖꯥꯇꯤ ꯑꯃꯕꯨ ꯄꯜꯂꯀꯥꯟꯗ ꯊꯤꯅ꯫ ꯑꯗꯩ ꯃꯥꯅꯁꯨ ꯑꯩꯕꯨ ꯇꯧꯈ꯭ꯔꯦ꯫ ꯑꯗꯩ ꯃꯌꯥꯝ ꯑꯃ ꯆꯠꯂ ꯁꯨꯃꯥꯏꯅ ꯇꯧꯔꯦ꯫ ꯑꯩ ꯃꯣꯏꯒꯤ ꯃꯥꯌꯣꯛꯇ ꯇꯧꯒꯅꯤꯅ ꯑꯩꯈꯣꯏ ꯄꯨꯟꯅ ꯍꯦꯛꯇ ꯐꯝꯃꯒ ꯂꯨꯞ ꯑꯃ ꯍꯦꯛꯇ ꯂꯥꯎꯊꯣꯛꯄ ꯌꯥꯏ꯫ ꯑꯗꯨꯒꯤ ꯄꯣꯠꯅꯤ ꯉꯁꯤ ꯂꯥꯛꯑꯀꯥꯟꯗ ꯑꯩꯈꯣꯏ ꯏ ꯃꯔꯤꯁꯤꯡꯒꯤ ꯃꯔꯛꯇ ꯊꯣꯛꯂꯛꯏꯕ ꯊꯣꯛꯍꯟꯅꯤꯡꯗꯕ ꯄꯣꯠꯀ ꯂꯥꯛꯄꯒ ꯃꯥꯜꯂꯤꯁꯦ ꯁꯤꯒꯨꯝꯕ ꯄꯣꯠꯅꯦ꯫ ꯑꯗꯨ ꯂꯥꯛꯇꯤ ꯂꯥꯛꯇꯦꯀꯣ꯫ ꯉꯁꯥꯏ ꯍꯥꯏꯈ꯭ꯔꯦꯀꯣ, ꯂꯨꯞ ꯑꯃꯒꯤ ꯋꯥꯗꯨꯅ, ꯍꯥ? ꯆꯤꯐ ꯒꯦꯁ ꯋꯥꯔꯣꯜꯗ ꯌꯥꯎꯈ꯭ꯔꯦꯀꯣ꯫ ꯑꯗꯨꯅ ꯄꯥꯡꯒꯜ ꯈꯔꯁꯨ ꯑꯗꯨꯝ ꯏꯕ ꯌꯥꯎꯏ, ꯇꯧꯕꯤꯔꯣ꯫ ꯃꯩꯇꯩ ꯈꯔ ꯏꯕꯗꯨꯁꯨ ꯏꯀꯥꯏꯔꯒ ꯇꯣꯛꯆꯔꯤ꯫ ꯑꯩ ꯍꯟꯗꯛ ꯑꯩꯈꯣꯏꯒꯤ ꯄꯨꯅꯝ ꯆꯤꯡ, ꯑꯩ ꯃꯩꯇꯩ ꯑꯣꯏꯔꯒꯁꯨ ꯑꯩꯒꯤ ꯙꯔꯃꯁꯤ ꯍꯤꯟꯗꯨ ꯑꯣꯏꯔꯝꯕꯁꯤꯅ ꯃꯔꯝ ꯑꯣꯏꯔꯀꯥꯟꯗ ꯑꯩ ꯍꯧꯖꯤꯛꯄꯨꯗꯤ ꯑꯩ ꯁꯅꯥꯃꯍꯤ ꯆꯠꯂꯦ꯫ ꯃꯔꯝꯗꯤ ꯑꯩ ꯆꯨꯝꯊꯣꯛꯅꯤꯡꯕ ꯈꯔ ꯂꯩ꯫ ꯑꯩꯅ ꯃꯤꯒꯤ ꯑꯋꯥꯏꯕ ꯂꯤꯠꯂꯒ, ꯑꯩꯅ ꯑꯋꯥꯏꯕ ꯇꯣꯡꯉꯒ ꯑꯩꯒꯤꯅꯤ ꯍꯥꯏꯕꯗꯤ ꯌꯥꯔꯣꯏꯗꯅ꯫ ꯆꯨꯝꯃꯤꯀꯣ? ꯑꯗꯨꯅ ꯁꯣꯁꯥꯏꯇꯤ ꯑꯃꯗ ꯑꯩꯈꯣꯏꯅ ꯑꯆꯨꯝꯕ ꯂꯝꯕꯤ ꯑꯃ ꯄꯨꯔꯛꯀꯦ ꯍꯥꯏꯕ ꯇꯥꯔꯒꯗꯤ, ꯑꯩꯅ ꯆꯠꯂꯤꯕ ꯂꯝꯕꯤꯁꯦ ꯆꯨꯝꯕ꯭ꯔꯥ ꯆꯨꯝꯗꯕ꯭ꯔꯥ, ꯑꯩ ꯍꯣꯔꯦꯟ ꯍꯜꯂꯛꯄꯗ ꯇꯤꯡꯈꯪ ꯌꯨꯒꯗ꯭ꯔꯥ ꯌꯨꯔꯣꯏꯗ꯭ꯔꯥ ꯍꯥꯏꯕꯁꯦ ꯑꯩꯈꯣꯏ ꯃꯨꯟꯅ ꯅꯩꯅꯔꯀꯥꯟꯗ ꯑꯩꯈꯣꯏ ꯆꯠꯀꯗꯕꯅꯤ꯫ ꯑꯗꯨꯒ ꯂꯝꯕꯤꯗꯣ ꯈꯪꯉꯒ ꯂꯝꯕꯤꯗꯣ ꯑꯃꯨꯛ ꯍꯜꯂꯛꯀꯗꯕꯅꯦ꯫ ꯑꯩꯈꯣꯏꯗꯤ ꯉꯁꯤ ꯀꯗꯥꯏ ꯆꯠꯂꯤꯅꯣ ꯈꯪꯗꯦ, ꯀꯗꯥꯏꯗ ꯍꯜꯂꯛꯏꯅꯣ ꯈꯪꯗꯦ꯫ ꯁꯤꯅꯤ ꯑꯩꯈꯣꯏꯒꯤ ꯉꯁꯤ ꯂꯩꯔꯤꯁꯦ꯫ ꯑꯗꯨꯅ ꯑꯩ ꯍꯟꯗꯛ ꯑꯩ ꯄꯨꯅꯝ ꯆꯤꯡꯗ ꯑꯩꯈꯣꯏ ꯃꯩꯇꯩꯒꯤ ꯑꯣꯏꯅ ꯍꯩꯁꯣꯏ ꯀꯠꯄꯒꯤ ꯊꯧꯔꯝꯁꯦ ꯑꯩ ꯄꯨꯅꯝ ꯆꯤꯡꯗ ꯆꯠꯂꯦ꯫ ꯑꯩ ꯆꯍꯤ 60 ꯍꯥꯏꯔꯛꯀꯗꯧꯔꯦ, ꯑꯗꯨꯕꯨ ꯑꯩꯒꯤ ꯄꯨꯟꯁꯤꯗ ꯑꯍꯥꯟꯕꯅꯤ꯫ ꯌꯥꯝꯅ ꯅꯨꯡꯁꯤ ꯆꯪꯕ ꯃꯇꯝꯗ ꯑꯩꯈꯣꯏꯒꯤ ꯃꯥꯏꯆꯧ ꯇꯔꯦꯠ, ꯃꯇꯝꯗꯨꯒꯤ ꯑꯩꯈꯣꯏꯒꯤ ꯁꯥꯟꯇꯤꯗꯥꯁ ꯒꯣꯁꯥꯏ ꯈꯣꯏ ꯂꯥꯛꯑꯀꯥꯟꯗ ꯑꯩꯈꯣꯏꯁꯤ ꯍꯤꯟꯗꯨ ꯆꯠꯇꯕ ꯌꯥꯗꯦ ꯍꯥꯏꯗꯅ ꯀꯟꯅ ꯇꯧꯔꯛꯑꯕ ꯃꯇꯝꯁꯤꯗ ꯑꯩꯈꯣꯏꯒꯤ ꯃꯥꯏꯆꯧ ꯇꯔꯦꯠꯁꯤꯅ ꯍꯧꯖꯤꯛꯀꯤ ꯄꯨꯅꯝ ꯆꯤꯡꯁꯤꯗ ꯑꯩꯈꯣꯏ ꯏꯊꯥꯏꯒꯤ ꯇꯨꯔꯦꯜ ꯑꯃ ꯂꯩ, ꯇꯨꯔꯦꯜꯁꯦ ꯂꯥꯟꯊꯣꯛꯑꯀꯥꯟꯗ ꯆꯤꯡꯁꯤꯗ ꯃꯥꯏꯆꯧ ꯇꯔꯦꯠꯁꯤ ꯂꯣꯟꯅ ꯋꯥ ꯇꯥꯅꯕ ꯍꯥꯏꯕ ꯇꯥꯔꯦ꯫ ꯃꯔꯝꯗꯤ ꯑꯩꯈꯣꯏꯁꯤ ꯍꯤꯟꯗꯨ ꯙꯔꯃꯁꯦ ꯀꯃꯥꯏꯅ ꯉꯥꯛꯊꯣꯛꯀꯗꯒꯦ ꯍꯥꯏꯕꯒꯤ ꯃꯥꯏꯆꯧ ꯇꯔꯦꯠꯁꯤꯅ ꯂꯣꯟꯅ ꯂꯣꯟꯅ ꯋꯥ ꯇꯥꯅꯕ ꯖꯒꯥꯗꯣ ꯑꯩ ꯍꯟꯗꯛ ꯂꯥꯡꯕꯟ ꯍꯩꯁꯣꯏ ꯀꯠꯄꯗ ꯆꯠꯂꯦ꯫ ꯑꯗꯨꯗ ꯑꯩꯉꯣꯟꯗ ꯄꯣꯔꯝꯕ ꯐꯥꯎꯏ꯫ ꯑꯣ, ꯃꯇꯝꯗꯨꯒꯤ ꯏꯕ ꯄꯥꯕ ꯍꯩꯇ꯭ꯔꯤꯕ, ꯐꯤ ꯐꯥꯎꯗ ꯅꯤꯡꯊꯤ ꯅꯨꯡꯉꯥꯏꯅ ꯁꯦꯠꯇ꯭ꯔꯤꯕ ꯑꯩꯒꯤ ꯃꯥꯏꯆꯧꯁꯤꯡꯗꯨꯅ, ꯑꯊꯧꯕꯁꯤꯡꯗꯨꯅ ꯉꯁꯤ ꯄꯥꯡꯒꯜ ꯑꯃꯗꯤ ꯃꯩꯇꯩ ꯂꯥꯎꯅꯔꯛꯀꯅꯤ ꯍꯥꯏꯕꯁꯤ, ꯅꯥꯒꯥꯒ ꯃꯩꯇꯩꯒ ꯂꯥꯎꯅꯔꯛꯀꯅꯤ ꯍꯥꯏꯕꯁꯤ, ꯑꯩꯈꯣꯏ ꯐꯨꯔꯨꯞ ꯃꯁꯦꯟꯒꯤ ꯃꯔꯛꯇ ꯂꯥꯎꯅꯔꯛꯀꯅꯤ ꯍꯥꯏꯕꯁꯦ ꯃꯇꯝꯗꯨꯗ ꯃꯥꯏꯆꯧ ꯇꯔꯦꯠꯁꯤꯅ ꯈꯪꯉꯒ ꯆꯠꯈ꯭ꯔꯦ꯫ ꯀꯔꯤꯒꯤ? ꯀꯔꯤꯒꯨꯝꯕ ꯑꯩꯈꯣꯏꯅ ꯍꯤꯟꯗꯨ ꯙꯔꯃꯁꯦ ꯆꯠꯂꯝꯗ꯭ꯔꯕ, ꯄꯥꯡꯒꯜ ꯃꯥꯡꯉꯦꯁꯦ ꯀꯅꯥꯁꯨ ꯍꯥꯏꯔꯝꯃꯣꯏ꯫ ꯑꯩꯈꯣꯏ ꯐꯌꯦꯡꯁꯦ ꯍꯤꯟꯗꯨ ꯙꯔꯃ ꯆꯠꯂꯨ ꯌꯥꯗꯦꯅ ꯂꯣꯏꯅꯦ ꯇꯥꯟꯊꯣꯛꯏꯅꯦ꯫ ꯀꯅꯥꯝ ꯇꯥꯟꯊꯣꯛꯑꯝꯃꯣꯏ ꯁꯤ ꯄꯣꯠꯁꯦ꯫ ꯆꯤꯡꯗ ꯑꯩꯒꯤ ꯏꯆꯤꯟ ꯏꯅꯥꯎ ꯂꯩꯔꯤꯕ ꯇꯥꯡꯈꯨꯜ, ꯀꯕꯨꯏ ꯂꯩꯔꯤꯕ ꯄꯥꯎꯃꯤ ꯃꯌꯥꯝꯁꯦ ꯅꯈꯣꯏ ꯑꯃꯥꯡꯕꯅꯦꯁꯦ ꯍꯥꯏꯔꯝꯃꯣꯏꯕ꯫ ꯑꯃꯥꯡꯕꯅꯦ ꯍꯥꯏꯔꯝꯗ꯭ꯔꯒꯗꯤ ꯑꯩꯈꯣꯏꯒꯤ ꯏꯟꯇꯤꯒ꯭ꯔꯤꯇꯤꯗꯣ ꯂꯩꯇꯕ꯫ ꯑꯗꯨꯅ ꯀꯨꯏꯅ ꯎꯅꯔꯨꯗꯕꯒꯤ ꯄꯣꯠꯁꯤꯅ ꯃꯔꯝ ꯑꯣꯏꯔꯒ ꯋꯥꯔꯧꯅꯕꯗꯨꯅ ꯍꯦꯟꯒꯠꯂꯛꯑꯀꯥꯟꯗ ꯑꯩ ꯇꯣꯈꯥꯏ ꯆꯥꯔꯦ꯫ ꯁꯤ ꯏꯃꯨꯡ ꯃꯛꯇꯗ ꯍꯥꯏꯔꯀꯥꯟꯗ ꯑꯩ ꯇꯣꯉꯥꯟ ꯆꯥꯒꯦ, ꯇꯣꯉꯥꯟ ꯆꯥꯒꯦ ꯍꯥꯏꯁꯦ ꯁꯨꯃꯥꯏꯅ ꯇꯧꯗꯅ ꯃꯥꯒꯤ ꯃꯃꯥ, ꯃꯥꯒꯤ ꯕꯕꯥꯗꯨꯅ ꯏꯃꯨꯡꯗꯣ ꯃꯇꯤꯛ ꯆꯥꯅ ꯌꯦꯡꯁꯤꯜꯂꯛꯇꯕꯗꯒꯤ ꯑꯩꯈꯣꯏ ꯇꯣꯉꯥꯟꯅ ꯂꯩꯔꯦ ꯍꯥꯏꯔꯤꯅꯤ꯫ ꯃꯔꯝꯗꯤ ꯀꯩꯒꯤꯅꯣ? ꯑꯩꯈꯣꯏꯅ ꯅꯣꯏ ꯃꯥꯡꯉꯦ ꯍꯥꯏꯔꯨꯕꯅꯤ꯫ ꯑꯩ ꯏꯃꯨꯡ ꯆꯪꯍꯜꯂꯝꯗꯕꯅꯤ꯫ ꯆꯨꯝꯃꯦꯀꯣ? ꯁꯤꯒꯨꯝꯕ ꯄꯣꯠꯁꯦ ꯑꯩꯅ ꯍꯟꯗꯛ ꯄꯨꯅꯝ ꯆꯤꯡꯗ ꯆꯠꯄ ꯃꯇꯝꯗ ꯑꯩꯒꯤ ꯃꯥꯏꯆꯧ ꯇꯔꯦꯠꯁꯤꯅ ꯂꯧꯔꯝꯕ ꯊꯧꯗꯥꯡꯁꯤ ꯎꯔꯀꯥꯟꯗ, ꯑꯣ, ꯅꯈꯣꯏꯗꯤ ꯂꯥꯏꯅꯤꯀꯣ ꯑꯁꯦꯡꯕ꯫ ꯅꯈꯣꯏꯗꯤ ꯑꯁꯦꯡꯕ ꯂꯥꯏꯅꯤ꯫ ꯃꯔꯝꯗꯤ ꯀꯔꯤꯒꯨꯝꯕ ꯍꯤꯟꯗꯨ ꯍꯦꯛ ꯆꯠꯄ ꯃꯇꯝꯗ ꯉꯁꯤꯒꯤ ꯄꯣꯠꯁꯦ ꯊꯣꯛꯂꯛꯑꯅꯤ ꯍꯥꯏꯕꯁꯦ ꯈꯪ ꯈꯪꯉꯒ ꯎꯄꯥꯏ ꯂꯩꯇꯕ ꯍꯥꯠꯈꯤ ꯃꯈꯣꯏꯁꯦ꯫ ꯃꯇꯝꯗꯨꯒꯤ ꯁꯥꯟꯇꯤꯗꯥꯁ ꯒꯣꯁꯥꯏꯒꯤ ꯀꯩꯅꯣ, ꯑꯩꯈꯣꯏꯒꯤ ꯍꯤꯟꯗꯨ ꯙꯔꯃꯁꯤ ꯂꯥꯛꯄ ꯃꯇꯝꯗ꯫ ꯑꯗꯣ ꯉꯁꯤꯗꯤ ꯑꯩꯈꯣꯏ ꯇꯞꯅ ꯇꯞꯅ ꯈꯪꯕ ꯍꯧꯔꯦ꯫ ꯈꯪꯗꯕ ꯈꯔꯗꯨꯅꯤ ꯑꯩꯈꯣꯏꯒꯤ ꯃꯔꯛꯇ ꯉꯥꯡꯉꯤꯁꯦ꯫ ꯑꯗꯨꯅ ꯃꯈꯣꯏꯗꯨ ꯑꯩꯈꯣꯏꯅ ꯆꯩꯕꯤꯕ, ꯅꯠꯇ꯭ꯔꯒ ꯂꯥꯎꯕꯤꯕꯒꯤ ꯃꯍꯨꯠꯇ ꯃꯈꯣꯏꯗ ꯇꯞꯅ ꯑꯩꯈꯣꯏ ꯈꯪꯍꯟꯕꯤꯕ ꯑꯃꯈꯛ ꯃꯊꯧ ꯇꯥꯏ꯫ ꯚꯥꯞ ꯇꯥꯍꯟꯕ ꯋꯥꯈꯜ ꯁꯤꯡꯅꯕ ꯌꯥꯔꯣꯏ꯫ ꯃꯔꯝꯗꯤ ꯀꯩꯅꯣ ꯀꯥꯟꯗ ꯃꯈꯣꯏꯗ ꯈꯪꯗꯕꯗꯒꯤꯅꯦꯕ꯫ ꯉꯁꯥꯏꯒꯤ ꯑꯩꯒꯤ ꯏꯅꯥꯎꯅ ꯑꯩꯈꯣꯏꯒꯤ ꯍꯤꯁꯇ꯭ꯔꯤꯗ ꯍꯧꯖꯤꯛ ꯃꯥꯡꯗ ꯂꯦꯡꯁꯤꯟꯕꯤꯔꯤꯕ ꯑꯩꯒꯤ ꯏꯆꯥꯁꯤꯡꯁꯤꯗ ꯑꯩꯉꯣꯟꯗꯒꯤ ꯆꯤꯡꯅ ꯍꯥꯏꯔꯁꯤ, ꯃꯅꯤꯄꯨꯔꯒꯤ ꯍꯤꯁꯇ꯭ꯔꯤ ꯑꯝꯇ ꯍꯪꯉꯁꯦꯕ, ꯑꯃꯠꯇ ꯈꯨꯝꯕ ꯉꯝꯃꯣꯏ꯫ ꯑꯗꯣ ꯉꯁꯥꯏꯒꯤ ꯃꯄꯥꯟꯒꯤ ꯍꯤꯁꯇ꯭ꯔꯤ ꯂꯣꯏ ꯍꯪꯁꯦꯕ, ꯂꯣꯏ ꯈꯨꯝꯃꯛꯀꯅꯤ, ꯍꯧꯒꯠꯂꯛꯄ ꯂꯣꯏ ꯇꯥꯟꯈꯠꯂꯛꯀꯅꯤ꯫ ꯑꯗꯨꯅ ꯑꯩꯈꯣꯏꯒꯤ ꯃꯩꯇꯩꯒꯤꯁꯨ ꯑꯁꯣꯏꯕ ꯌꯥꯝꯅ ꯂꯩꯌꯦ꯫ ꯀꯔꯤꯅꯣ ꯍꯥꯏꯔꯀꯥꯟꯗ ꯑꯩꯈꯣꯏ ꯃꯦꯔꯥ ꯍꯥꯎꯆꯣꯡꯕ, ꯃꯦꯔꯥ ꯍꯥꯎꯆꯣꯡꯕ ꯌꯥꯝꯅ ꯅꯨꯡꯁꯤꯕ, ꯆꯤꯡꯗ ꯂꯩꯈꯤꯕ ꯑꯩꯒꯤ ꯏꯆꯤꯟ ꯏꯅꯥꯎꯁꯤꯡꯒ ꯇꯝꯗ ꯂꯩꯍꯧꯔꯤꯕ ꯑꯩꯈꯣꯏꯒ ꯂꯥꯞꯅꯈꯤꯕꯗꯣ, ꯎꯅꯈꯤꯗꯕꯗꯨꯒꯤ ꯑꯩꯈꯣꯏ ꯅꯤꯡꯁꯤꯡ ꯅꯨꯃꯤꯠ ꯍꯥꯏꯕꯅꯦꯕ꯫ ꯑꯩꯈꯣꯏ ꯂꯩꯔꯤꯀꯣ ꯍꯥꯏꯅ ꯃꯦꯔꯥ ꯊꯥꯗꯣ, ꯃꯩꯗꯣ ꯊꯥꯜꯂꯀꯥꯟꯗ ꯑꯩꯈꯣꯏ ꯀꯥꯎꯗꯦꯀꯣ, ꯆꯍꯤ ꯈꯨꯗꯤꯡꯒꯤ ꯑꯩꯈꯣꯏꯗ ꯅꯤꯡꯁꯤꯡ ꯈꯨꯗꯣꯞ ꯄꯤꯔꯤꯅꯤꯀꯣ ꯍꯥꯏꯅ ꯆꯤꯡꯈꯠꯂꯤꯅꯦꯕ꯫ ꯃꯣꯏ ꯃꯨꯟꯅ ꯇꯥꯎꯀꯣ, ꯃꯩꯇꯩ ꯄꯥꯉꯜꯁꯨ ꯃꯨꯟꯅ ꯇꯥꯎ꯫ ꯑꯗꯨꯒ ꯍꯣꯔꯦꯟ ꯋꯥꯁꯦ ꯆꯤꯡꯈꯠꯄ ꯂꯣꯏꯔꯒ ꯑꯩꯈꯣꯏꯒꯤ ꯅꯨꯃꯤꯠ 15ꯅꯤ ꯑꯩꯈꯣꯏꯒꯤ ꯌꯨꯝ ꯌꯨꯝꯗ ꯑꯩꯈꯣꯏꯒꯤ ꯋꯥꯔꯤ ꯂꯤꯕ ꯑꯃꯈꯛ ꯂꯤꯌꯦꯕ꯫ ꯂꯤꯒꯗꯕ ꯋꯥꯔꯤꯁꯦ ꯀꯔꯤꯅꯣ ꯍꯥꯏꯀꯥꯟꯗ ꯉꯁꯥꯏꯒꯤ ꯊꯥꯡꯃꯩ ꯆꯤꯡꯈꯠꯂꯤꯕꯗꯣ, ꯑꯗꯨꯒꯤ ꯋꯥꯔꯤꯗꯤ ꯀꯩꯅꯣ ꯍꯥꯏꯀꯥꯟꯗ ꯂꯥꯞꯅ ꯂꯩꯈ꯭ꯔꯕ ꯑꯩꯒꯤ ꯆꯤꯡꯒꯤ ꯏꯆꯤꯟ ꯏꯅꯥꯎ ꯃꯣꯏ ꯈꯪꯉꯛꯀꯣ ꯍꯥꯏꯕꯅꯦꯕ꯫ ꯑꯗꯨꯒꯤ ꯋꯥꯔꯤ ꯂꯤꯕꯤꯒꯗꯕꯗꯨꯅ ꯁꯤꯇꯥ ꯍꯨꯔꯥꯟꯕꯒꯤ, ꯔꯥꯕꯣꯟ ꯃꯀꯣꯛ ꯀꯛꯄꯒꯤ ꯋꯥꯔꯤꯅꯦꯕ ꯑꯩꯈꯣꯏꯅ ꯑꯉꯥꯡ ꯑꯣꯏꯔꯤꯉꯩꯗ ꯑꯩꯈꯣꯏ ꯂꯤꯕꯤꯔꯝꯃꯤꯁꯦ꯫ ꯃꯩ ꯆꯤꯡꯈꯠꯂꯤꯗꯨꯅ ꯑꯩꯒꯤ ꯂꯥꯞꯅ ꯂꯩꯈ꯭ꯔꯕ ꯆꯤꯡꯒꯤ ꯏꯆꯤꯟ ꯏꯅꯥꯎꯁꯤꯡꯗꯨꯒꯤ ꯃꯣꯏꯒꯤꯗꯃꯛꯇ ꯆꯤꯡꯈꯠꯄ꯫ ꯑꯩꯉꯣꯟꯗ ꯂꯤꯕꯤꯔꯤꯕ ꯋꯥꯔꯤꯅ ꯁꯤꯇꯥ ꯍꯨꯔꯥꯟꯕꯒꯤ, ꯔꯥꯝꯅ ꯕꯣꯟꯗ ꯆꯠꯄꯒꯤ꯫ ꯑꯗꯨꯗꯤ ꯀꯔꯤꯅꯣ ꯑꯩꯈꯣꯏꯗ ꯄꯤꯔꯤꯕ ꯀꯣꯛꯁꯦ? ꯁꯤꯅꯤ ꯉꯁꯤ ꯐꯥꯎꯕꯗ ꯑꯩꯈꯣꯏ ꯃꯩꯇꯩꯗ ꯑꯃꯈꯛ ꯆꯠꯊꯔꯒ ꯂꯩꯔꯝꯃꯤꯕ ꯂꯥꯂꯣꯡꯁꯦ꯫ ꯑꯉꯛꯄ ꯂꯥꯂꯣꯡꯅꯤ꯫ ꯍꯧꯖꯤꯛꯁꯨ ꯉꯥꯡꯉꯗꯤ ꯄꯨꯔꯥ ꯉꯥꯡꯉꯦ ꯀꯣ꯫ ꯍꯧꯖꯤꯛꯁꯨ ꯁꯨꯃꯥꯡꯗ, ꯑꯩꯒꯤ ꯁꯨꯃꯥꯡꯗ ꯃꯔꯣꯟ ꯈꯪꯗꯕꯗꯨꯅ ꯁꯛꯑ ꯁꯣꯜꯂꯒ ꯑꯩꯈꯣꯏꯁꯦ ꯀꯞꯄ ꯉꯝꯃꯤ, ꯈꯣꯏꯔꯝꯕ ꯉꯝꯃꯤ, ꯄꯩꯁꯥ ꯊꯥꯕ ꯉꯝꯃꯤ ꯃꯩꯇꯩ ꯀꯣ꯫ ꯑꯗꯨꯅ ꯃꯣꯏ ꯉꯥꯛꯄꯤꯐꯝ ꯊꯣꯛꯑꯦ ꯑꯩꯈꯣꯏꯁꯦ꯫ ꯁꯥꯎꯕꯒꯤ ꯃꯇꯝ ꯉꯥꯛꯄꯤꯒꯗꯕꯅꯤ꯫ ꯍꯧꯖꯤꯛ ꯆꯤꯡꯗ ꯆꯠꯁꯤ, ꯈ꯭ꯔꯤꯁꯇꯥꯟꯒꯤ ꯇꯥꯡꯈꯨꯜꯒꯤ ꯈꯨꯜꯂꯝꯗ ꯆꯠꯁꯤ ꯑꯩꯈꯣꯏ꯫ ꯀꯕꯨꯏ ꯂꯥꯛꯑꯝꯒꯅꯤ, ꯃꯩꯇꯩ ꯄꯥꯉꯜ ꯂꯥꯛꯑꯝꯒꯅꯤ, ꯀꯨꯀꯤ ꯂꯥꯛꯑꯝꯒꯅꯤ, ꯑꯦꯅꯤ ꯇ꯭ꯔꯥꯏꯕ ꯈꯨꯗꯤꯡꯃꯛ ꯂꯣꯏꯅ ꯂꯥꯛꯑꯝꯒꯅꯤ꯫ ꯑꯗꯨꯕꯨ ꯈ꯭ꯔꯤꯁꯇꯥꯅꯤꯇꯤ ꯍꯥꯏꯕꯁꯤ ꯋꯥꯔꯜꯁꯤꯗ ꯗꯣꯃꯤꯅꯦꯠ ꯇꯧꯔꯤꯕ ꯑꯆꯧꯕ ꯑꯩꯈꯣꯏꯒꯤ ꯙꯔꯃ ꯑꯃꯅꯦꯕ꯫ ꯑꯗꯨ ꯃꯣꯏꯒꯤ ꯃꯔꯣꯟꯗꯨꯅ ꯁꯣꯜꯂꯝꯗꯦꯅꯦ, ꯇꯥꯡꯈꯨꯜ ꯃꯔꯣꯟꯅꯁꯨ ꯁꯣꯟꯗꯦꯅꯦ꯫ ꯀꯔꯤꯒꯤ? ꯂꯥꯛꯏꯕ ꯀꯣꯃꯤꯇꯤ ꯑꯩꯈꯣꯏ ꯃꯌꯥꯝꯁꯦ ꯈꯪꯗꯕꯅꯦ, ꯑꯩꯈꯣꯏꯒꯤ ꯐꯥꯎꯅ ꯂꯣꯟ ꯑꯣꯏꯔꯤꯕ ꯑꯩꯈꯣꯏ ꯃꯩꯇꯩ ꯂꯣꯟꯁꯦ ꯁꯣꯜꯂꯤ꯫ ꯑꯗꯣ ꯑꯩꯈꯣꯏꯒꯤꯗꯤ ꯉꯁꯤ ꯐꯥꯎꯕꯗ ꯑꯩꯈꯣꯏꯒꯤ ꯁꯨꯃꯥꯡꯗ ꯀꯣ, ꯑꯩꯈꯣꯏ ꯁꯨꯃꯥꯡꯗ ꯈꯪꯗꯕ ꯑꯩꯈꯣꯏ ꯇꯥꯔꯤꯕ꯫ ꯑꯩ ꯍꯟꯖꯤꯟ ꯍꯟꯖꯤꯟ ꯑꯗꯨꯝ ꯍꯥꯏꯖꯩ ꯑꯩ ꯃꯌꯥꯝꯗ, ꯙꯔꯃꯗ ꯁꯤꯅ ꯃꯔꯝ ꯑꯣꯏꯔꯒ ꯑꯩꯈꯣꯏ ꯒꯦꯞ ꯑꯃ ꯂꯥꯛꯀꯦ ꯇꯧꯏ꯫ ꯑꯗꯨꯅ ꯃꯔꯝ ꯑꯣꯏꯔꯀꯥꯟꯗ ꯙꯔꯃꯗ ꯑꯩꯈꯣꯏꯅ ꯆꯩꯕꯗꯤ ꯌꯥꯗꯕꯅꯤꯅ, ꯁꯤꯅ ꯃꯔꯝ ꯑꯣꯏꯔꯒ ꯑꯩꯈꯣꯏꯗ ꯂꯥꯞꯅꯍꯟꯕ ꯀꯔꯤꯒꯨꯝꯕ ꯑꯃ ꯄꯣꯠꯁꯛ ꯑꯃ ꯂꯥꯛꯀꯦ ꯇꯧꯕꯁꯤꯅ ꯃꯔꯝ ꯑꯣꯏꯔꯀꯥꯟꯗ ꯑꯗꯨꯝ ꯑꯩ ꯀꯔꯤꯒꯨꯝꯕ ꯑꯩꯈꯣꯏꯒꯤ ꯁꯤꯒꯨꯝꯕꯒꯤ ꯐꯪꯁꯟ ꯌꯥꯎꯔꯛꯄ ꯃꯇꯝꯗ ꯌꯥꯔꯒꯗꯤ ꯑꯩꯈꯣꯏ ꯃꯩꯇꯩꯂꯣꯟꯗ ꯍꯟꯗꯣꯛꯄꯤꯔꯣ꯫ ꯑꯩꯈꯣꯏꯅ ꯑꯗꯨꯅꯤ ꯅꯨꯡꯉꯥꯏ ꯅꯨꯡꯉꯥꯏꯇꯦꯅ ꯍꯥꯏꯔꯤꯁꯦ, ꯃꯁꯤꯒꯤ ꯋꯥꯁꯦ ꯍꯥꯏꯗꯅꯕ ꯌꯥꯔꯒꯗꯤ ꯑꯩꯈꯣꯏ ꯂꯣꯟꯗ ꯍꯟꯗꯣꯛꯑꯒ ꯁꯛꯄꯤꯔꯣ꯫ ꯑꯗꯨ ꯑꯣꯏꯔꯒꯗꯤ ꯑꯩꯈꯣꯏꯒꯤ ꯍꯤꯟꯗꯨ ꯙꯔꯃꯁꯤꯁꯨ ꯍꯦꯟꯅ ꯆꯥꯎꯈꯠꯂꯛꯄ, ꯃꯤꯌꯥꯝꯅ ꯄꯥꯝꯅꯕꯁꯨ ꯑꯣꯏꯔꯛꯀꯅꯤ꯫ ꯍꯧꯖꯤꯛ ꯍꯧꯖꯤꯛ ꯂꯩꯔꯤꯕ ꯄꯣꯠꯁꯤꯗꯤ ꯑꯩꯈꯣꯏꯅ ꯃꯔꯣꯟꯗꯣ ꯈꯪꯗ꯭ꯔꯕꯅꯤꯅ ꯀꯣ, ꯁꯦ ꯁꯨꯝ ꯁꯣꯟꯕ ꯀꯥꯟꯗ ꯈꯪꯗꯗꯅ ꯑꯩꯈꯣꯏꯅ ꯑꯩꯒꯥ ꯂꯣꯏꯗ꯭ꯔꯤꯕ꯭ꯔꯥꯅ ꯍꯪꯉꯤꯅꯦ, ꯉꯁꯥꯏ ꯃꯔꯣꯟꯗꯣ ꯈꯪꯗ꯭ꯔꯕ꯫ ꯁꯤ ꯃꯣꯏꯁꯨ ꯅꯨꯡꯉꯥꯏꯔꯝꯃꯣꯏ, ꯑꯩꯈꯣꯏꯅ ꯍꯪꯉꯨꯕꯗ ꯇꯥꯕ ꯑꯩꯈꯣꯏꯁꯨ ꯅꯨꯡꯉꯥꯏꯇꯦ꯫ ꯁꯤ ꯐꯥꯎꯕꯗ ꯁꯦꯝꯗꯣꯛꯁꯤ ꯍꯥꯏꯕ ꯉꯝꯗ꯭ꯔꯤꯕ ꯑꯩꯈꯣꯏ ꯃꯩꯇꯩ꯫ ꯀꯃꯥꯏꯅ ꯄ꯭ꯔꯤꯊꯤꯕꯤꯒꯤ ꯋꯥ ꯉꯥꯡꯒꯅꯤ? ꯑꯗꯨꯅ ꯁꯤꯒꯨꯝꯕ ꯑꯁꯣꯏꯕ ꯃꯌꯥꯝ ꯑꯃ ꯂꯩ ꯍꯥꯏꯕꯅꯤꯗ ꯀꯣ꯫ ꯙꯔꯃꯁꯤꯅ ꯑꯩꯈꯣꯏ ꯅꯛꯁꯟꯅꯔꯛꯀꯗꯕꯅꯤ, ꯙꯔꯃꯅ ꯑꯩꯈꯣꯏ ꯄꯨꯁꯜꯂꯛꯀꯗꯕꯅꯤ꯫ ꯑꯗꯨꯕꯨ ꯉꯁꯥꯏꯒꯤ ꯑꯩꯅ ꯃꯥꯏꯆꯧ ꯇꯔꯦꯠꯀꯤ ꯋꯥꯗꯣ ꯂꯥꯛꯄꯗꯒꯤꯅꯤ꯫ ꯑꯗꯨꯅ ꯁꯤꯒꯤ ꯇꯣꯄꯤꯛꯁꯤꯗ, ꯉꯁꯤꯒꯤ ꯇꯣꯄꯤꯛꯁꯤꯗ ꯑꯩꯈꯣꯏꯗ ꯉꯁꯥꯏ ꯊꯝꯕꯤꯔꯝꯃꯦ, ꯑꯩꯈꯣꯏꯅ ꯇꯛꯁꯟꯕꯒꯤ ꯃꯊꯧ ꯇꯥꯗꯦ ꯀꯣ꯫ ꯑꯃꯔꯣꯝꯗꯗꯤ ꯌꯥꯝꯅ ꯆꯨꯝꯕ, ꯑꯗꯨꯕꯨ ꯉꯁꯤꯒꯤ ꯑꯩꯈꯣꯏ ꯇꯥꯕꯤꯒꯗꯕ, ꯇꯧꯕꯤꯒꯗꯕꯁꯤꯡꯁꯤꯅ ꯃꯄꯥꯟ ꯂꯝꯒꯤ ꯏꯟꯇꯔꯦꯁꯇ, ꯃꯄꯥꯟ ꯂꯝꯒꯤ ꯄꯨꯋꯥꯔꯤꯗ, ꯃꯄꯥꯟ ꯂꯝꯒꯤ ꯍꯤꯁꯇ꯭ꯔꯤꯗ ꯍꯦꯟꯅ ꯊꯋꯥꯏ ꯇꯥꯈꯤꯕꯅꯔ ꯀꯔꯤꯅꯣ, ꯑꯩꯈꯣꯏꯒꯤ ꯄꯣꯠꯁꯦ ꯏꯄꯨ ꯄꯨꯁꯜꯂꯛꯇꯕ, ꯈꯤꯇꯪ ꯆꯤꯡꯁꯤꯟꯅꯕ꯫ ꯑꯩ ꯍꯟꯗꯛ ꯃꯃꯥꯡꯗ ꯑꯥꯒꯁꯀꯤ ꯇꯥꯡ 13ꯗ ꯑꯩꯒꯤ ꯄꯥꯡꯒꯜ ꯏꯆꯤꯟ ꯏꯅꯥꯎ ꯑꯃꯅ ꯇꯦꯟꯊꯥꯔꯀꯥꯟꯗ ꯑꯋꯥꯒꯤ ꯂꯥꯟꯗ, ꯕ꯭ꯔꯤꯇꯤꯁꯀꯤ ꯂꯥꯟꯗ ꯑꯩꯈꯣꯏꯒꯤ ꯑꯊꯧꯕ ꯊꯋꯥꯏ ꯊꯥꯈꯤꯕꯗꯨ ꯉꯁꯤ ꯐꯥꯎꯕ ꯃꯩꯇꯩꯅ ꯑꯩꯈꯣꯏꯅ ꯈꯪꯕꯤꯗꯕ, ꯃꯩꯇꯩ, ꯃꯩꯇꯩ, ꯃꯩꯇꯩ ꯍꯥꯏꯕ ꯋꯥꯍꯩꯗꯨ ꯇꯥꯕ ꯃꯇꯝꯗ ꯑꯩ ꯊꯃꯣꯏꯗ ꯑꯗꯨꯛꯀꯤ ꯃꯇꯤꯛ ꯁꯣꯛꯈ꯭ꯔꯦ꯫ ꯌꯥꯝ ꯁꯣꯛꯑꯦ꯫ ꯑꯗꯨꯅ ꯃꯔꯝ ꯑꯣꯏꯔꯀꯥꯟꯗ ꯑꯩ ꯖꯂꯥꯟ ꯈꯣꯏ, ꯑꯩꯈꯣꯏ ꯑꯃꯨꯛꯀꯤ ꯇꯨꯡꯗ ꯆꯠꯁꯤ ꯅꯣꯡꯃ꯫ ꯀꯗꯥꯏꯗꯅꯣ ꯈꯨꯕꯝ ꯂꯩꯔꯤꯗꯣ? ꯀꯣ, ꯍꯤꯁꯇ꯭ꯔꯤ ꯄꯣꯔꯛꯑꯣ꯫ ꯑꯗꯨꯒ ꯑꯩꯈꯣꯏ ꯏꯅꯤꯡꯊꯧꯒꯤꯗ ꯆꯪꯁꯤ꯫ ꯏꯅꯤꯡꯊꯧꯒꯤꯗ ꯆꯪꯉꯀꯥꯟꯗ ꯑꯁꯦꯡꯕ ꯄꯨꯋꯥꯔꯤꯁꯤ ꯑꯝꯇ ꯃꯥꯡꯗꯦ, ꯂꯣꯏꯅ ꯂꯩ꯫ ꯑꯗꯨꯒ ꯑꯩꯈꯣꯏꯒꯤ ꯑꯊꯧꯕꯁꯤꯡꯗꯣ, ꯃꯈꯣꯏꯕꯨ ꯑꯩꯈꯣꯏꯅ ꯑꯩꯈꯣꯏꯒꯤ ꯃꯅꯤꯄꯨꯔꯒꯤ ꯑꯩꯈꯣꯏꯒꯤ ꯑꯁꯦꯡꯕ ꯃꯄꯥꯔꯤꯅꯤ ꯍꯥꯏꯕꯒ ꯂꯣꯏꯅꯅ ꯃꯈꯣꯏꯁꯤꯁꯨ ꯑꯩꯈꯣꯏꯒꯤ ꯁꯦꯂꯦꯕꯁꯇ ꯍꯥꯞꯍꯟꯒꯗꯕꯅꯦꯕ꯫ ꯑꯗꯨ ꯀꯥꯟꯗꯅꯤ ꯃꯩꯇꯩꯒꯤ ꯃꯩꯇꯩ ꯄꯥꯉꯜꯗ ꯑꯃꯨꯛꯀ ꯍꯦꯟꯅ ꯅꯛꯁꯟꯅꯔꯛꯇꯣꯏꯁꯤ꯫ ꯑꯗꯨꯅ ꯑꯩꯈꯣꯏ ꯀꯨꯏꯅ ꯍꯥꯏꯇꯥꯔꯦ, ꯑꯩꯈꯣꯏ ꯃꯩꯇꯩꯁꯨ ꯇꯨꯝꯃꯨꯔꯦ ꯍꯥꯏꯕ ꯇꯥꯔꯦ, ꯑꯩꯈꯣꯏ ꯃꯩꯇꯩ ꯄꯥꯉꯜꯁꯨ ꯇꯨꯝꯃꯨꯔꯦ ꯍꯥꯏꯕ ꯇꯥꯔꯦ꯫ ꯑꯗꯨꯕꯨ ꯊꯦꯡꯅꯁꯨ ꯊꯦꯡꯅ ꯑꯩꯈꯣꯏꯒꯤ ꯍꯤꯁꯇ꯭ꯔꯤ ꯑꯃ, ꯄꯨꯋꯥꯔꯤ ꯑꯃ, ꯑꯩꯈꯣꯏꯒꯤ ꯄꯥꯉꯜꯒꯤ ꯃꯔꯛꯇꯒꯤ ꯌꯥꯝꯅ ꯊꯧꯅꯥ ꯂꯩꯅ ꯑꯩꯈꯣꯏ ꯁꯨꯃꯥꯏꯅ ꯂꯩꯅ ꯀꯥꯏꯅ ꯉꯁꯤ ꯄꯨꯊꯣꯔꯛꯄꯁꯤꯅ ꯃꯔꯝ ꯑꯣꯏꯔꯀꯥꯟꯗ ꯑꯩꯈꯣꯏꯒꯤ ꯑꯅꯧꯕ ꯃꯩꯇꯩ ꯑꯃꯗꯤ ꯃꯩꯇꯩ ꯄꯥꯉꯜꯒꯤ ꯃꯔꯛꯇ ꯑꯅꯧꯕ ꯄꯨꯋꯥꯔꯤ ꯑꯃ ꯑꯃꯨꯛ ꯍꯥꯞꯆꯤꯜꯂꯛꯀꯗꯧꯔꯕꯅꯦꯕ꯫ ꯁꯤꯅ ꯍꯦꯟꯅ ꯑꯩꯈꯣꯏꯗꯤ ꯅꯛꯁꯟꯅꯕꯒꯤ ꯐꯣꯔꯃꯨꯂꯥ ꯑꯅꯤ ꯁꯨꯡꯁꯣꯏ ꯁꯣꯏꯗ꯭ꯔꯦ꯫ ꯑꯗꯨꯅ ꯑꯩ ꯏꯅꯥꯎꯈꯣꯏꯗꯁꯨ ꯌꯥꯔꯒꯗꯤ ꯑꯩꯈꯣꯏ ꯆꯠꯂꯀꯥꯟꯗ ꯅꯈꯣꯏꯗ ꯂꯩꯔꯤꯕ ꯃꯌꯥꯝꯗꯣ ꯄꯨꯊꯣꯛꯄꯤꯔꯣ꯫ ꯑꯗꯨꯒ ꯑꯩꯈꯣꯏ ꯁꯅꯥ ꯀꯣꯅꯨꯡꯗ ꯅꯣꯡꯃ ꯆꯠꯂꯒ ꯑꯩꯈꯣꯏꯒꯤ ꯃꯩꯇꯩꯒꯤ ꯆꯠꯅꯕꯤ ꯄꯟꯗꯤꯠ ꯂꯣꯏꯁꯪ ꯍꯥꯏꯕ ꯑꯃ ꯂꯩꯕꯅꯤꯅ ꯁꯤꯗ ꯔꯦꯀꯣꯔꯠ ꯂꯣꯏꯅ ꯂꯩꯒꯅꯤ꯫ ꯑꯗꯨꯒ ꯇꯧꯔꯒ ꯃꯈꯣꯏ ꯆꯥꯎꯅ ꯃꯈꯣꯏꯒꯤ ꯃꯤꯊꯝ ꯁꯥꯕꯤꯔꯦ ꯍꯥꯏꯔꯀꯥꯟꯗ ꯑꯩꯈꯣꯏ ꯆꯍꯤ ꯈꯨꯗꯤꯡꯒꯤ ꯃꯥꯅ ꯂꯩꯈꯤꯗꯕ ꯅꯨꯃꯤꯠ ꯀꯔꯤ ꯃꯔꯝꯒꯤꯅꯣ, ꯀꯃꯥꯏꯅ ꯇꯧꯕꯅꯣ ꯇꯧꯔꯒ ꯆꯥꯎꯅ ꯏꯕꯤꯔꯦ ꯍꯥꯏꯔꯒ ꯃꯗꯨꯗ ꯃꯩꯇꯩ ꯑꯃꯗꯤ ꯃꯩꯇꯩ ꯄꯥꯉꯜ ꯅꯥꯒꯥ ꯏꯆꯤꯟ ꯏꯅꯥꯎ ꯄꯨꯟꯅ ꯄꯨꯟꯅ ꯂꯩꯈꯠꯃꯤꯟꯅꯔꯕ ꯃꯇꯝꯗꯨꯗ ꯑꯩꯈꯣꯏ ꯃꯅꯤꯄꯨꯔꯒꯤ ꯑꯄꯨꯟꯕꯗ ꯑꯗꯨꯋꯥꯏꯗ ꯂꯥꯛꯀꯅꯤ꯫ ꯑꯩꯅ ꯍꯧꯖꯤꯛ ꯐꯥꯎ ꯎꯕꯗ, ꯑꯩꯅ ꯍꯧꯖꯤꯛ ꯐꯥꯎ ꯁꯨꯝ ꯎꯖꯕꯗ ꯄꯥꯉꯜꯒꯤꯅ ꯄꯥꯉꯜꯅ ꯂꯩꯀꯠꯂꯤꯌꯦ꯫ ꯀꯔꯤꯒꯤꯅꯣ? ꯑꯩꯈꯣꯏꯒꯤ ꯍꯤꯁꯇ꯭ꯔꯤꯗ ꯍꯥꯞꯄꯤꯔꯝꯗꯕ꯫ ꯅꯥꯒꯥꯒꯤꯁꯨ ꯅꯥꯒꯥꯅ ꯂꯩꯀꯠꯂꯤꯌꯦ꯫ ꯀꯔꯤꯒꯤꯅꯣ? ꯑꯩꯈꯣꯏ ꯑꯄꯨꯟꯕꯅꯦ ꯑꯁꯤ ꯑꯩꯈꯣꯏꯒꯤ ꯍꯤꯁꯇ꯭ꯔꯤꯗ ꯇꯝꯕꯤꯔꯝꯗꯕ, ꯇꯥꯛꯄꯤꯔꯝꯗꯕ꯫ ꯃꯩꯇꯩꯁꯨ ꯃꯩꯇꯩ ꯈꯛꯇ ꯂꯩꯀꯠꯂꯤ ꯍꯧꯖꯤꯛ꯫ ꯇꯝꯄꯥꯛꯇ ꯂꯩꯕ ꯑꯩꯒꯤ ꯏꯆꯤꯟ ꯏꯅꯥꯎ ꯅꯥꯒꯥ ꯀꯣ ꯈꯔ ꯌꯥꯎꯕ ꯅꯠꯇꯅ ꯃꯄꯨꯡ ꯑꯣꯏꯅ ꯑꯩꯈꯣꯏꯒꯤ ꯄꯨꯋꯥꯔꯤꯗ ꯁꯤꯅ ꯃꯥꯅ ꯁꯤꯃ ꯇꯧꯔꯝꯃꯤꯀꯣ ꯍꯥꯏꯕꯁꯤ ꯉꯁꯤ ꯑꯩꯈꯣꯏ ꯈꯪꯍꯜꯂꯝꯗꯕꯁꯤꯅ ꯃꯔꯝ ꯑꯣꯏꯔꯀꯥꯟꯗ ꯑꯩꯈꯣꯏ ꯇꯣꯉꯥꯟ ꯇꯣꯉꯥꯟꯅ ꯆꯠꯄꯒꯤ ꯂꯝꯕꯤ ꯑꯃ ꯂꯩꯔꯤ꯫ ꯁꯤꯅꯅꯦ ꯑꯇꯣꯞ ꯑꯇꯣꯞꯄ ꯄ꯭ꯂꯦꯠꯐꯣꯝꯗ ꯇꯣꯏꯅ ꯏꯟꯅꯔꯤꯕ ꯉꯥꯡꯅꯔꯤꯕ ꯃꯌꯥꯝꯁꯤ꯫ ꯑꯗꯨꯅ ꯁꯤꯒꯤ ꯇꯣꯄꯤꯛꯁꯤ ꯀꯪꯂꯩꯄꯥꯛ ꯃꯥꯏꯅꯣꯔꯤꯇꯤꯁꯤ ꯂꯧꯊꯣꯛꯑꯒ ꯋꯦꯜꯐꯤꯌꯔ ꯑꯣꯔꯒꯅꯥꯏꯖꯦꯁꯟꯅ ꯄꯨꯈꯠꯂꯛꯏꯁꯦ ꯃꯅꯤꯄꯨꯔꯅ꯫ ꯁꯤ ꯖꯦꯅꯔꯦꯜ ꯑꯣꯏꯕ ꯃꯩꯇꯩ ꯑꯩꯈꯣꯏ ꯃꯌꯥꯝꯅꯁꯨ ꯁꯞꯄꯣꯔꯠ ꯇꯧꯒꯦ ꯍꯥꯏꯔꯒ ꯂꯣꯏꯅ ꯑꯩꯈꯣꯏ ꯈꯣꯡꯖꯪ ꯑꯃ ꯆꯪꯁꯤꯟꯃꯤꯟꯅꯔꯦ ꯍꯥꯏꯔꯒ ꯃꯅꯤꯄꯨꯔꯒꯤ ꯄꯨꯋꯥꯔꯤꯁꯦ ꯍꯥꯞꯇꯕ ꯌꯥꯔꯣꯏ ꯍꯥꯏꯕꯒꯤ ꯈꯣꯜꯂꯥꯎ ꯑꯃꯈꯛ ꯑꯩꯈꯣꯏ ꯆꯞ ꯃꯥꯟꯅꯅ ꯇꯧꯔꯀꯥꯟꯗ ꯂꯥꯎꯐꯝꯗꯤ ꯊꯣꯛꯇꯦ꯫ ꯇꯥꯗꯕꯅꯤꯅ ꯂꯥꯎꯕ ꯇꯥꯕꯅꯤ ꯍꯧꯖꯤꯛꯁꯦ, ꯅꯠꯇ꯭ꯔꯥ? ꯑꯗꯨꯒꯤ ꯄꯨꯋꯥꯔꯤꯗꯣ ꯌꯥꯎꯔꯛꯑꯕ ꯃꯇꯝꯗꯣ, ꯑꯗꯨꯒꯤ ꯃꯇꯝꯗꯨꯗꯅꯦꯕ ꯄꯥꯡꯒꯜꯁꯨ ꯍꯥꯏꯔꯛꯑꯔꯣꯏ, ꯅꯣꯏ ꯃꯩꯇꯩꯁꯨ ꯍꯥꯏꯔꯛꯑꯔꯣꯏ, ꯍꯥ, ꯑꯩꯈꯣꯏ ꯃꯅꯤꯄꯨꯔꯤ ꯂꯣꯏ ꯍꯥꯏꯔꯛꯑꯅꯤ ꯑꯗꯥꯏꯗꯗꯤ꯫ ꯑꯗꯨ ꯍꯥꯏꯅꯗꯕꯁꯦ ꯀꯅꯥꯅ ꯍꯣꯠꯅꯔꯝꯃꯤ? ꯑꯩꯈꯣꯏꯅ ꯏꯟꯗꯤꯌꯥꯗ ꯍꯦꯛ ꯇꯤꯟꯈꯤꯕꯗꯒꯤ ꯄꯣꯂꯤꯁꯤ ꯃꯌꯥꯝ ꯑꯃꯅ ꯑꯩꯈꯣꯏ ꯇꯣꯉꯥꯟ ꯇꯣꯉꯥꯟ ꯍꯥꯏꯅꯔꯛꯈꯤꯕꯅꯦꯕ꯫ ꯁꯤꯃ ꯑꯩꯈꯣꯏ ꯈꯪꯃꯤꯟꯅꯁꯤ꯫ ꯑꯩꯒꯤ ꯁꯥꯡꯉꯕ ꯑꯩꯒꯤ ꯂꯝꯕꯤꯗ ꯉꯁꯥꯏ ꯑꯩꯒꯤ ꯑꯣꯖꯥ ꯃꯅꯤꯔꯥꯝꯅ ꯊꯝꯕꯤꯔꯝꯃꯦ꯫ ꯑꯩꯈꯣꯏꯒꯤ ꯍꯤꯁꯇ꯭ꯔꯤꯁꯦ ꯀꯗꯥꯏꯗ ꯊꯤꯒꯦ ꯍꯥꯏꯔꯒꯗꯤ ꯅꯍꯥꯟ ꯑꯣꯖꯥ ꯁꯅꯥꯇꯣꯝꯕꯅ ꯑꯩꯈꯣꯏꯒꯤ ꯃꯩꯇꯩꯒꯤ ꯂꯣꯟ, ꯃꯩꯇꯩꯒꯤ ꯆꯠꯅꯕꯤ, ꯑꯩꯈꯣꯏꯒꯤ ꯂꯣꯟꯗ ꯃꯥꯡꯁꯤꯜꯂꯛꯏꯁꯦ ꯊꯤꯒꯦ ꯍꯥꯏꯔꯒꯗꯤ, ꯈꯪꯒꯦ ꯍꯥꯏꯔꯒꯗꯤ ꯑꯩꯈꯣꯏ ꯃꯩꯇꯩ ꯄꯥꯉꯜꯗꯒꯤ ꯈꯪꯕꯤꯌꯨ ꯍꯥꯏ꯫ ꯃꯩꯇꯩꯒꯤ ꯑꯌꯥꯝꯕ ꯂꯣꯟꯌꯥꯟꯁꯦ ꯃꯃꯤ, ꯃꯦꯗꯥꯝ, ꯁꯤꯁꯇꯔ, ꯍꯥ, ꯕ꯭ꯔꯗꯔ, ꯁꯤ ꯆꯠꯈ꯭ꯔꯦ꯫ ꯏꯕꯣꯛ ꯀꯥꯏꯁꯦ ꯑꯩꯈꯣꯏꯅ ꯀꯥꯎꯁꯜꯂꯛꯑꯦꯕ꯫ ꯅꯣꯏ ꯁꯤ ꯐꯝꯃꯤꯁꯦ ꯑꯃ ꯑꯅꯤꯗꯣ 10 ꯐꯥꯎꯗ ꯍꯥꯏꯔꯛꯑꯣ꯫ ꯑꯃ ꯑꯅꯤ 10 ꯐꯥꯎ ꯍꯥꯏꯕ ꯈꯪꯗꯕ ꯑꯉꯥꯡ ꯌꯥꯎꯔꯕꯅꯦꯕ ꯍꯧꯖꯤꯛꯁꯦ꯫ ꯁꯤ ꯆꯥꯎꯈꯠꯂꯦ ꯍꯥꯏꯗꯨꯅꯤ꯫ ꯅꯣꯏ ꯁꯤ ꯆꯥꯎꯈꯠꯂꯦ ꯆꯠꯂꯤ꯫ ꯁꯤ ꯀꯨꯝꯊꯔꯛꯏꯅꯦ ꯑꯩꯈꯣꯏ꯫ ꯑꯩꯈꯣꯏ ꯃꯩꯇꯩꯗꯤꯀꯣ, ꯅꯣꯏ ꯄꯥꯡꯒꯜꯗꯁꯨ ꯅꯨꯡꯉꯥꯏꯔꯦ꯫ ꯑꯁ, ꯏꯪꯂꯤꯁ ꯈꯔ ꯊꯦꯠꯂꯗꯤ ꯑꯩꯈꯣꯏꯁꯦ ꯋꯥꯔꯝꯀꯣ꯫ ꯑꯁ, ꯑꯩꯈꯣꯏ ꯍꯩꯔꯕꯅꯤ ꯄꯨꯟꯁꯤꯒꯤꯁꯦ ꯌꯥꯔꯦ ꯀꯥꯏꯅ ꯈꯟꯖꯔꯤꯅꯦ꯫ ꯆꯥꯎꯈꯠꯂꯕ ꯁꯨꯄꯔ ꯄꯥꯋꯔ ꯂꯩꯕꯥꯛ ꯑꯃꯠꯇꯅ ꯀꯣ, ꯃꯥꯒꯤ ꯃꯔꯣꯟꯗꯣ ꯅꯠꯇꯕ ꯂꯣꯟ ꯑꯝꯇ ꯉꯥꯡꯉꯝꯃꯣꯏ꯫ ꯃꯥꯒꯤ ꯅꯥꯀꯟꯗ ꯑꯃ ꯐꯝꯃꯒ ꯂꯣꯏ ꯑꯥꯔꯊ ꯍꯟꯗꯣꯛꯑꯝꯃꯅꯤ꯫ ꯆꯨꯝꯃꯦꯀꯣ? ꯑꯗꯥꯏꯗꯨꯅꯤꯀꯣ ꯃꯤꯅ ꯀꯤꯔꯤꯁꯤ꯫ ꯃꯥꯒꯤ ꯃꯔꯝꯗꯝꯒꯤꯗꯃꯛꯇ, ꯃꯥꯒꯤ ꯃꯖꯥꯇꯤꯒꯤꯗꯃꯛꯇ ꯃꯥꯅ ꯉꯥꯛꯏꯕ ꯄꯣꯠꯇꯣ ꯑꯗꯨꯗꯅꯦꯕ ꯀꯤꯅꯔꯤꯁꯤ꯫ ꯑꯗꯨꯅ ꯑꯩꯅ ꯆꯤꯡꯗ ꯑꯩꯅ ꯏꯆꯟꯒꯤ ꯄ꯭ꯔꯣꯁꯦꯁ ꯂꯣꯏꯔꯒ ꯆꯠꯂꯛꯄ ꯃꯇꯝꯗ ꯑꯩꯈꯣꯏꯒꯤ ꯄꯨꯋꯥꯔꯤ, ꯑꯩꯈꯣꯏꯒꯤ ꯍꯤꯁꯇ꯭ꯔꯤ ꯆꯤꯡꯗ ꯂꯣꯏꯅ ꯂꯩ꯫ ꯃꯌꯥꯝ ꯁꯦꯅꯥꯄꯇꯤ ꯆꯠꯄꯗ ꯎꯕꯤꯔꯝꯒꯅꯤ꯫ 2006, 2002, 3 ꯑꯗꯥꯏ ꯑꯣꯏꯔꯝꯒꯗꯧ ꯃꯥꯜꯂꯦ꯫ ꯁꯦꯅꯥꯄꯇꯤ ꯃꯌꯥꯡꯊꯥꯡꯗ, ꯅꯤꯡꯊꯧꯕꯝꯗ ꯊꯪꯒꯥꯜ ꯖꯦꯅꯔꯦꯜꯒꯤ ꯑꯃ ꯄꯥꯔꯛ ꯑꯃ ꯁꯦꯝꯃꯤ꯫ ꯊꯪꯒꯥꯜ ꯖꯦꯅꯔꯦꯜꯒꯤ ꯑꯩꯅ ꯁꯦꯝꯕꯅꯦ꯫ ꯑꯩꯅ ꯏꯆꯟꯒꯤ ꯄ꯭ꯔꯣꯁꯦꯁ ꯂꯣꯏꯔꯤꯉꯩꯗ꯫ ꯑꯗꯨꯗ ꯑꯃꯨꯛ ꯀꯔꯤ ꯂꯥꯛꯀꯦ ꯀꯥꯟꯗ ꯑꯩꯈꯣꯏ ꯆꯤꯔꯥꯏ ꯊꯪꯒꯥꯜ, ꯆꯤꯔꯥꯏ ꯊꯪꯒꯥꯜꯁꯨ ꯁꯦꯝ 13 ꯑꯥꯒꯁꯁꯤꯗ ꯃꯥꯁꯨ ꯑꯩꯈꯣꯏ ꯐꯥꯁꯤ ꯇꯧꯔꯒ ꯊꯧꯔꯤ ꯌꯥꯜꯂꯒ ꯍꯥꯠꯈꯤ꯫ ꯀꯔꯤꯒꯤ? ꯕ꯭ꯔꯤꯇꯤꯁ ꯑꯣꯐꯤꯁꯥꯔ ꯈꯔ ꯏꯝꯐꯥꯜꯗꯒꯤ ꯆꯦꯟꯈꯤꯕꯁꯦ ꯑꯥꯗ ꯂꯣꯠꯄꯗ, ꯅꯣꯡꯉꯥꯜꯂꯛꯄꯗ ꯑꯥꯗ ꯅꯣꯡꯉꯥꯜꯂꯛꯄ, ꯑꯗꯨ ꯂꯣꯠꯄꯗ ꯃꯥ ꯑꯥꯗ ꯂꯣꯠꯄ꯫ ꯅꯣꯡꯉꯥꯜꯂꯛꯄꯗ ꯊꯦꯡꯅꯔꯛꯄꯗꯒꯤ ꯍꯧꯖꯤꯛꯀꯤ ꯆꯤꯔꯥꯏ ꯊꯪꯒꯥꯜꯁꯤꯅ, ꯅꯥꯒꯥꯁꯤꯅ ꯍꯥꯠꯄꯅꯦꯕ꯫ ꯑꯗꯨꯒꯤ ꯃꯥ ꯍꯦꯡ ꯇꯧꯔ ꯍꯥꯠꯈꯤ꯫ ꯒꯣꯚꯔꯅꯔꯅ ꯑꯦꯅꯤ 13 ꯑꯥꯒꯁꯀꯤ ꯑꯦꯗ꯭ꯔꯦꯁ ꯇꯧꯕ ꯃꯇꯝꯗ ꯍꯥꯏꯔꯤꯕ ꯆꯤꯔꯥꯏ ꯊꯪꯒꯥꯜꯁꯦ ꯑꯗꯨꯝ ꯇꯧꯕꯅꯦꯕ, ꯑꯗꯨꯕꯨ ꯑꯩꯈꯣꯏꯒꯤ ꯍꯤꯁꯇ꯭ꯔꯤꯗꯗꯤ ꯌꯥꯎꯔꯝꯗꯦꯕ꯫ ꯀꯃꯥꯏꯅ ꯑꯩꯈꯣꯏ ꯅꯛꯁꯤꯟꯅꯗꯦ? ꯁꯤꯅ ꯃꯔꯝ ꯑꯣꯏꯔꯀꯥꯟꯗ ꯍꯧꯖꯤꯛ ꯅꯣꯏ ꯃꯌꯥꯝ ꯆꯠꯄꯗ ꯎꯒꯅꯤ, ꯊꯪꯒꯥꯜ ꯖꯦꯅꯔꯦꯜ ꯑꯃꯗꯤ ꯆꯤꯔꯥꯏ ꯊꯪꯒꯥꯜ꯫ ꯑꯥꯗ ꯆꯪꯉꯒ ꯑꯗꯨꯝ ꯌꯦꯡꯕꯤꯔꯣ꯫ ꯌꯥꯝꯅ ꯋꯥꯅ ꯃꯇꯝ ꯑꯃ ꯂꯧꯕꯨꯛꯇꯅꯤ, ꯄꯦꯠ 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 ꯂꯥꯎꯕ ꯖꯒꯥꯗꯅꯤ ꯑꯩꯈꯣꯏꯅ ꯂꯩꯀꯠꯂꯝꯃꯤꯁꯦ꯫ ꯍꯧꯖꯤꯛꯇꯤ ꯑꯩꯅ ꯐꯦꯟꯁꯤꯡ ꯇꯧꯗꯅ, ꯄꯨꯈ꯭ꯔꯤ ꯇꯧꯗꯅ, ꯇꯨꯔꯤꯁꯀꯤ ꯄ꯭ꯂꯣꯠ ꯁꯦꯝꯒꯠꯇꯅ ꯇꯧꯔꯀꯥꯟꯗ ꯑꯩꯈꯣꯏ ꯏꯔꯥꯡꯁꯤꯅ ꯇꯧꯈꯤꯕꯒꯤ ꯋꯥꯅꯤ꯫ ꯑꯩꯈꯣꯏ ꯕꯁ ꯃꯄꯣꯠ ꯃꯄꯣꯠ ꯆꯠꯂꯀꯥꯟꯗ ꯃꯩꯇꯩ ꯑꯃꯗꯤ ꯅꯥꯒꯥ ꯁꯦꯅꯥꯄꯇꯤꯗ ꯄꯨꯟꯅ ꯑꯊꯧꯕꯁꯤꯡꯒꯤ ꯔꯤꯇ꯭ꯔꯤꯠ ꯀꯦꯟꯗ꯭ꯔꯁꯤ ꯌꯥꯎꯔꯀꯥꯟꯗ ꯑꯩꯈꯣꯏ ꯂꯩꯀꯠꯃꯤꯟꯅꯔꯤꯅꯦ꯫ ꯁꯤ ꯑꯩꯅ ꯀꯔꯤꯒꯨꯝꯕ ꯑꯩꯅ ꯏꯁꯝꯒꯤ ꯊꯕꯛ ꯆꯠꯂꯝꯗ ꯇꯥꯔꯒꯗꯤ ꯆꯤꯔꯥꯏ ꯊꯪꯒꯥꯜꯒꯤ ꯄꯣꯠꯁꯦ ꯈꯪꯉꯣꯏ꯫ ꯊꯪꯒꯥꯜ ꯖꯦꯅꯔꯦꯜꯒꯤ ꯄꯣꯠꯁꯤꯁꯨ ꯀꯅꯥꯅꯣ ꯍꯥꯏꯕꯁꯦ ꯑꯩꯈꯣꯏ ꯈꯪꯉꯣꯏ꯫ ꯁꯤ ꯂꯣꯏꯔꯀꯥꯟꯗ ꯑꯩ ꯑꯩꯈꯣꯏꯒꯤ ꯍꯦꯄꯣ ꯖꯗꯨꯅꯥꯝ, ꯍꯦꯄꯣ ꯖꯗꯨꯅꯥꯝꯁꯤ ꯑꯩ ꯃꯃꯥꯡꯗꯁꯨ ꯃꯌꯥꯝ ꯇꯥꯕꯤꯔꯝꯃꯅꯤ꯫ ꯉꯁꯤꯒꯤ ꯁꯤꯒꯤ ꯇꯣꯄꯤꯛꯁꯤꯅꯅꯤꯀꯣ ꯑꯩꯅ ꯌꯥꯎꯔꯛꯏꯁꯤ꯫ ꯍꯦꯄꯣ ꯖꯗꯨꯅꯥꯝꯁꯤ ꯑꯩꯈꯣꯏꯒꯤ ꯑꯦꯛꯁꯤꯗꯦꯟ ꯑꯃꯈꯛ ꯂꯩꯈꯤ ꯍꯥꯏꯗꯅ ꯑꯩꯈꯣꯏꯒꯤ ꯖꯦꯂꯤꯔꯣꯡ ꯕꯣꯗꯤꯅ ꯌꯥꯝꯅ ꯀꯤꯅ ꯃꯥꯁꯦ ꯄꯨꯊꯣꯛꯆꯕ ꯉꯝꯖꯗꯕ ꯍꯥꯏꯇꯥꯔꯦ꯫ ꯑꯩꯈꯣꯏꯒꯤ ꯀꯀꯨꯂꯣꯡꯒꯤ ꯑꯣꯐꯤꯁ ꯑꯃꯗ 29 ꯑꯥꯒꯁ ꯑꯗꯨꯝ ꯂꯩꯈꯠꯂꯝꯕꯅꯤ꯫ ꯑꯩꯒ ꯊꯦꯡꯅꯕꯗꯒꯤ ꯃꯥꯒꯤ ꯋꯥꯔꯤꯁꯤ, ꯍꯤꯁꯇ꯭ꯔꯤꯁꯤ, ꯀꯩꯅꯣ ꯀꯥꯟꯗ ꯕ꯭ꯔꯤꯇꯤꯁꯅ ꯃꯅꯤꯄꯨꯔꯗ ꯂꯧꯁꯤꯜꯂꯛꯑꯒ ꯑꯗꯨꯝ ꯁ꯭ꯋꯥꯏꯗ ꯕ꯭ꯔꯤꯇꯤꯁ ꯌꯥꯅꯤꯡꯗꯦ ꯍꯥꯏꯕ ꯃꯇꯝꯗ ꯇꯃꯦꯡꯂꯣꯡꯁꯨ ꯑꯩꯈꯣꯏ ꯃꯅꯤꯄꯨꯔꯅꯤꯗꯅ ꯕ꯭ꯔꯤꯇꯤꯁ ꯑꯗꯨꯝ ꯌꯧꯔꯤꯕꯅꯤ꯫ ꯑꯗꯨꯅ ꯖꯗꯨꯅꯥꯝꯅ ꯕ꯭ꯔꯤꯇꯤꯁꯀꯤ ꯃꯥꯌꯣꯛꯇ ꯏꯔꯥꯡ ꯍꯧꯔꯨꯕꯒꯤꯗꯃꯛꯇ ꯃꯥꯕꯨ ꯐꯥꯔꯀꯥꯟꯗ 29 ꯑꯥꯒꯁꯇ ꯃꯥꯁꯤ ꯑꯩꯈꯣꯏꯒꯤ ꯖꯦꯜ ꯃꯅꯨꯡꯁꯤꯗ ꯃꯥꯁꯤ ꯊꯧꯔꯤ ꯌꯥꯜꯂꯒ ꯍꯥꯠꯈꯤꯕꯅꯦ꯫ ꯁꯤꯒꯤ ꯋꯥꯔꯤꯁꯦ ꯑꯩꯒ ꯖꯦꯂꯤꯔꯣꯡ ꯌꯨꯅꯤꯌꯟꯒ ꯑꯩꯈꯣꯏ ꯄꯨꯟꯅ ꯇꯥꯟꯅꯔꯛꯄꯗꯒꯤ ꯇꯧꯕꯗꯒꯤ ꯑꯩ ꯏꯍꯥꯟ ꯍꯥꯟꯕꯗ ꯀꯀꯨꯂꯣꯡꯗ ꯑꯩꯈꯣꯏ ꯂꯩꯈꯠꯂꯝꯕꯁꯦ ꯇꯧꯔꯀꯥꯟꯗ, ꯑꯗꯨꯒꯤ ꯃꯇꯨꯡꯗ ꯑꯩ ꯑꯩꯈꯣꯏꯒꯤ ꯖꯦꯡꯍꯣꯟꯗꯒ ꯄꯨꯊꯣꯔꯛꯇꯅ ꯇꯧꯔꯀꯥꯟꯗ ꯁ꯭ꯇꯦꯠꯀꯤ ꯑꯣꯏꯅ ꯃꯇꯝꯗꯨ ꯁꯤꯟ ꯇꯤꯚꯤ, ꯑꯥꯏ ꯇꯤꯚꯤ ꯊꯣꯛꯇ꯭ꯔꯤ꯫ ꯃꯤꯌꯥꯝꯗꯒꯤ ꯑꯩꯈꯣꯏ ꯗꯣꯅꯦꯁꯟꯗ ꯅꯤꯔꯦ ꯇꯧꯔꯀꯥꯟꯗ ꯁꯨꯝ ꯄꯨꯊꯣꯔꯀꯥꯟꯗ, ꯑꯗꯩꯗꯤ ꯑꯩꯈꯣꯏ ꯃꯌꯥꯝ ꯇꯥꯟꯅꯔꯒ ꯂꯩꯔꯤꯕ ꯒꯣꯔꯃꯦꯟꯒ ꯇꯥꯟꯅꯔꯀꯥꯟꯗ ꯉꯁꯤꯗꯤ ꯆꯤꯡꯖꯦꯟ ꯃꯅꯤꯡꯗ ꯃꯥꯒꯤ ꯁ꯭ꯇꯦꯆꯨ ꯆꯥꯎꯅ ꯈꯤꯜꯂꯀꯥꯟꯗ 29 ꯑꯥꯒꯁ ꯑꯩꯈꯣꯏ ꯂꯩꯈꯠꯂꯤꯁꯦ꯫ ꯀꯟꯕꯤꯔꯣ ꯃꯥꯒꯤ ꯍꯦꯛ ꯄꯣꯛꯅꯐꯝ ꯂꯝꯗꯝ ꯑꯗꯨꯗꯒꯤ ꯑꯩꯈꯣꯏ ꯆꯠꯂꯀꯥꯟꯗ ꯄꯥꯔꯛꯀ ꯁꯦꯝꯒꯠꯇꯅ ꯇꯧꯗꯅ ꯉꯁꯤꯗꯤ ꯃꯅꯤꯄꯨꯔꯒꯤ ꯑꯣꯏꯈ꯭ꯔꯦꯅ ꯍꯥꯏꯖꯔꯒ ꯐ꯭ꯔꯤꯗꯝ ꯐꯥꯏꯇꯔ ꯁꯤ ꯈꯪꯕꯤꯔꯝꯗꯦ ꯍꯥꯏꯕꯅꯦ꯫ ꯈꯪꯗꯅ ꯑꯩꯈꯣꯏ ꯃꯩꯇꯩꯅꯁꯨ ꯊꯤꯗꯕ, ꯃꯈꯣꯏꯅꯁꯨ ꯄꯨꯊꯣꯛꯑꯝꯗꯕ ꯁꯨꯃꯥꯏꯅ ꯂꯣꯠꯂꯒ ꯂꯩꯔꯝꯕ ꯄꯣꯠꯁꯦ ꯉꯁꯤꯗꯤ ꯑꯩꯈꯣꯏꯒꯤ ꯁꯤꯗꯩꯁꯤꯗ ꯉꯁꯤꯒꯤ ꯇꯣꯄꯤꯛꯁꯤꯅ ꯃꯔꯝ ꯑꯣꯏꯔꯀꯥꯟꯗ ꯑꯩꯈꯣꯏꯒꯤ ꯃꯩꯇꯩ ꯄꯥꯉꯜꯒꯤ ꯁꯨꯞ ꯂꯩꯈꯤꯕ ꯑꯊꯧꯕ ꯑꯋꯥ ꯂꯥꯟꯗ ꯆꯠꯈꯤꯕ ꯍꯦꯔꯥꯆꯟꯗ꯭ꯔ ꯑꯩꯈꯣꯏꯅ ꯉꯁꯤ ꯁꯣꯜꯂꯤ, ꯔꯥꯖꯥ ꯃꯁꯤ ꯑꯩꯈꯣꯏꯅ ꯁꯣꯜꯂꯤ꯫ ꯑꯗꯨꯕꯨ ꯑꯩꯒꯤ ꯃꯩꯇꯩ ꯄꯥꯉꯜꯒꯤ ꯑꯊꯧꯕ ꯃꯌꯥꯝ ꯑꯃ ꯂꯥꯟ ꯄꯥꯡꯕ ꯂꯥꯛꯈꯤꯕ, ꯂꯥꯟ ꯄꯥꯡꯉꯒ ꯑꯋꯥ ꯇꯥꯟꯊꯣꯛꯈꯤꯕ ꯉꯁꯤꯐꯥꯎꯗ ꯑꯩꯈꯣꯏꯒꯤ ꯂꯩꯇꯣꯟꯁꯤꯗ ꯌꯥꯎꯗ꯭ꯔꯤ꯫ ꯁꯤ ꯌꯥꯎꯍꯟꯕ ꯑꯃ ꯑꯩꯈꯣꯏ ꯃꯊꯧ ꯇꯥꯏꯌꯦꯕꯀꯣ꯫ ꯑꯗꯨ ꯁꯤꯗꯤ ꯀꯅꯥꯅ ꯇꯧꯒꯅꯤ? ꯄꯥꯉꯜ ꯏꯆꯤꯟ ꯏꯅꯥꯎꯁꯤꯡꯅ ꯄꯦꯟꯗꯅ ꯂꯥꯎꯕꯒꯤ ꯃꯍꯨꯠꯇ ꯑꯩꯈꯣꯏ ꯃꯅꯨꯡꯗ ꯇꯧꯔꯀꯥꯟꯗ ꯁꯤ ꯂꯩꯔꯦ ꯍꯥꯏꯅ ꯑꯩꯈꯣꯏ ꯐꯝꯃꯤꯟꯅꯔꯒ ꯑꯩꯈꯣꯏ ꯃꯌꯥꯝ ꯐꯝꯃꯀꯥꯟꯗ ꯉꯁꯥꯏꯒꯤ ꯄꯨꯈꯠꯂꯀꯥꯟꯗ ꯑꯩꯈꯣꯏꯒꯤ ꯁꯔꯚꯤꯁꯇ ꯌꯥꯎꯍꯜꯂꯀꯥꯟꯗ ꯑꯩꯈꯣꯏ ꯑꯃꯠꯇꯅꯤ ꯍꯥꯏꯕꯗꯨ ꯎꯠꯅꯕꯗꯅꯤ꯫ ꯑꯗꯨꯅ ꯑꯩ ꯉꯁꯤꯒꯤ ꯇꯣꯄꯤꯛꯁꯦ ꯑꯩ ꯏꯁꯥꯃꯛꯀꯤ ꯑꯄꯥꯝꯕꯁꯨ ꯑꯣꯏꯕ, ꯑꯗꯨꯒ ꯇꯧꯗꯕ ꯌꯥꯗ꯭ꯔꯕ ꯁ꯭ꯇꯦꯖꯁꯤꯗ ꯑꯄꯨꯟꯕ ꯑꯃ ꯁꯥꯒꯠꯂꯛꯅꯕ ꯍꯣꯠꯅꯕꯗ ꯑꯩꯒꯤ ꯄꯨꯋꯥꯔꯤ ꯈꯪꯗꯅ ꯑꯩꯈꯣꯏꯒꯤ ꯄꯨꯋꯥꯔꯤꯅ ꯃꯥꯡ ꯊꯥꯔꯒ ꯆꯠꯈ꯭ꯔꯀꯥꯟꯗ ꯑꯩꯈꯣꯏ ꯃꯥꯒꯤ ꯇꯨꯡꯗ ꯏꯜꯂꯀꯥꯟꯗ ꯑꯩꯈꯣꯏ ꯑꯃꯠꯇꯅꯦ ꯑꯗꯨ ꯂꯥꯛꯀꯗꯕꯅꯦꯕꯀꯣ꯫ ꯑꯗꯨꯅ ꯑꯩꯈꯣꯏ ꯁꯔꯚꯤꯁꯇ ꯑꯩꯈꯣꯏꯒꯤ ꯏꯚꯟ ꯑꯩꯅ ꯇꯧꯔꯛꯄ ꯃꯇꯝꯗ ꯂꯣꯟ, ꯑꯩꯈꯣꯏ ꯇꯥꯡꯈꯨꯜ ꯂꯣꯟ, ꯄꯨꯃꯩ ꯂꯣꯟ, ꯖꯂꯤꯔꯣꯡ, ꯊꯥꯔꯣꯒꯨꯝꯕ ꯑꯩꯈꯣꯏ ꯇ꯭ꯔꯥꯏꯕ ꯈꯔ ꯆꯥꯎꯔꯕ ꯃꯤ ꯂꯥꯈ 2ꯒꯤ ꯃꯌꯥ ꯂꯥꯛꯄ ꯄꯣꯠꯁꯦ ꯁꯤꯐꯥꯎꯕꯗ ꯑꯩꯈꯣꯏꯗ ꯁꯦꯂꯦꯕꯁꯇ ꯍꯥꯞꯄꯒ ꯑꯩꯈꯣꯏ ꯇꯝꯍꯟꯒꯗꯕꯅꯤ ꯍꯥꯏꯕꯁꯤ ꯑꯩꯅ ꯀꯟꯅ ꯂꯥꯎꯔꯝꯕꯗꯒꯤ ꯇꯝꯕꯁꯨ ꯍꯧꯔꯦ꯫ ꯑꯩꯈꯣꯏ ꯈꯪꯕ ꯃꯊꯧ ꯇꯥꯏꯕ ꯂꯣꯟ꯫ ꯃꯌꯦꯛꯀꯤ ꯍꯥꯏꯔꯕꯗꯤ ꯑꯩꯈꯣꯏꯒꯤ ꯒꯣꯚꯔꯟꯃꯦꯟꯠꯅ ꯄꯤꯔꯤꯕ ꯐꯨꯔꯨꯞ 34ꯁꯦ, ꯁꯤꯒꯤ ꯐꯨꯔꯨꯞ 34ꯁꯤꯒꯤ ꯂꯣꯟꯁꯦ ꯑꯩꯈꯣꯏ ꯂꯣꯏ ꯈꯪꯒꯗꯕꯅꯦꯕ꯫ ꯑꯗꯥꯏ ꯀꯥꯟꯗꯨꯗ ꯑꯃꯨꯛ ꯏꯃꯣꯁꯅꯦꯜꯂꯤ ꯍꯦꯟꯅ ꯑꯃꯨꯛ ꯑꯩꯈꯣꯏ ꯆꯠꯁꯟꯅꯕꯁꯦ ꯂꯥꯛꯇꯣꯏꯅꯦꯕ꯫ ꯑꯗꯣ ꯁꯤꯒꯨꯝꯕ ꯃꯌꯥꯝꯁꯦ ꯑꯩꯈꯣꯏ ꯂꯥꯎꯒꯗꯕꯁꯦ, ꯑꯣꯖꯥ ꯃꯅꯤꯍꯥꯔꯅ ꯂꯥꯎꯕꯗꯤ ꯑꯩꯈꯣꯏ ꯃꯉꯥ ꯇꯨꯃꯤꯟꯅ ꯂꯩꯍꯧꯔꯦ, ꯑꯣꯖꯥ ꯃꯅꯤꯍꯥꯔꯅ ꯂꯥꯎꯈ꯭ꯔꯦ, ꯃꯅꯥ ꯃꯥꯅ ꯐꯪꯈ꯭ꯔꯦ, ꯑꯩꯈꯣꯏ ꯀꯩꯗꯧ ꯌꯥꯎꯗꯣꯏꯅꯣ ꯁꯤꯅꯤ ꯑꯩꯈꯣꯏ ꯂꯩꯔꯤꯁꯦ꯫ ꯑꯗꯨꯅꯅꯤꯀꯣ ꯂꯨꯞ ꯍꯦꯟꯒꯠꯂꯛꯄꯗꯒꯤ ꯑꯩꯈꯣꯏꯒꯤ ꯈꯔ ꯑꯩꯅ ꯉꯁꯥꯏ ꯃꯥꯡꯗ ꯄꯟꯖꯈꯤꯕꯗꯣ, ꯂꯨꯞ ꯍꯦꯟꯒꯠꯂꯛꯄꯒꯤ ꯃꯇꯨꯡ ꯏꯟꯅ ꯑꯆꯨꯝꯕ ꯑꯃ ꯄꯨꯊꯣꯔꯛꯄ ꯃꯇꯝꯗ ꯄꯨꯂꯞ ꯂꯥꯎꯔꯨꯕ ꯑꯣꯏꯔꯒꯗꯤ, ꯆꯪꯁꯤꯟꯕ ꯑꯣꯏꯔꯒꯗꯤ ꯍꯦꯟꯅ ꯃꯥꯏ ꯄꯥꯛꯄ ꯑꯃ ꯑꯣꯏꯒꯗꯕ꯫ ꯃꯅꯥꯒꯤꯗꯃꯛꯇ ꯊꯣꯛꯂꯛꯄ꯭ꯔꯥ ꯍꯥꯏꯕꯁꯨ ꯈꯟꯕꯁꯨ ꯑꯩꯈꯣꯏꯗ ꯑꯗꯨꯝ ꯌꯥꯎꯔꯛꯇꯕ ꯅꯠꯇꯦ ꯀꯣ꯫ ꯑꯩꯈꯣꯏꯗꯤ ꯑꯗꯨꯗꯤ ꯅꯠꯇꯦꯀꯣ꯫ ꯂꯩꯕꯥꯛꯀꯤ ꯇꯁꯦꯡ ꯇꯁꯦꯡꯅ ꯑꯩꯒꯤ ꯂꯩꯖꯕ ꯉꯝꯖꯕ ꯑꯣꯏꯔꯝꯒꯅꯤ ꯍꯟꯗꯛꯀꯤ ꯂꯥꯟꯁꯤꯗ ꯀꯣ꯫ ꯑꯗꯒꯤ ꯃꯃꯥꯡꯗ ꯅꯣꯏꯒꯤ ꯂꯤꯂꯣꯡ ꯏꯁꯤꯡ ꯆꯥꯎꯕ ꯀꯥꯟꯗ ꯑꯩꯅ, ꯅꯣꯏ ꯈꯪꯉꯝꯃꯣꯏ, ꯑꯉꯥꯡ ꯑꯣꯏꯒꯅꯤ, ꯑꯩꯈꯣꯏ ꯍꯤꯗ ꯂꯥꯛꯑꯒ ꯐꯤ ꯌꯦꯟꯗꯅ ꯆꯦꯡ ꯆꯤꯅꯤ ꯌꯦꯟꯗꯅ ꯃꯌꯥꯝ ꯑꯩ ꯇꯧꯔꯝꯕ ꯄꯣꯠꯅꯤ ꯀꯣ꯫ ꯑꯗꯨꯅ ꯑꯩꯈꯣꯏꯅ ꯑꯄꯨꯟꯕ ꯑꯃ ꯁꯥꯒꯠꯅꯕ ꯍꯣꯠꯅꯔꯛꯄ ꯃꯇꯝꯗ ꯀꯌꯥꯝ ꯋꯥꯒꯦ ꯀꯥꯟꯗ ꯋꯥꯈ꯭ꯔꯕꯖꯥꯠꯅꯤ꯫ ꯑꯃꯨꯛ ꯑꯃꯨꯛ ꯉꯥꯡꯉꯛꯄ ꯀꯥꯟꯁꯤ ꯊꯃꯣꯏꯁꯦ ꯑꯁ ꯀꯥꯏꯕꯖꯥꯠꯅꯤ꯫ ꯌꯥꯝ ꯋꯥꯅ ꯍꯣꯠꯅꯔꯛꯄ꯫ ꯆꯨꯔꯆꯥꯟꯄꯨꯔꯗ ꯃꯥꯄꯟꯒ ꯂꯩꯈꯤꯗꯕꯁꯦꯀꯣ, ꯆꯨꯔꯆꯥꯟꯄꯨꯔꯗ ꯃꯥꯄꯟꯒ ꯂꯩꯈꯤꯗꯕꯁꯤꯗ ꯑꯩꯅ ꯂꯧꯖꯈꯤꯕ ꯔꯣꯜ, ꯑꯥꯗꯒ ꯆꯠꯇꯅ, ꯇꯨꯔꯦꯟ ꯋꯥꯡꯃꯗ ꯆꯠꯇꯅ, ꯁ꯭ꯋꯥꯏꯗ ꯂꯣꯏꯁꯤꯟꯅꯕ, ꯃꯣꯔꯦꯒꯤ ꯑꯦꯛꯁꯤꯗꯦꯟꯗꯒ ꯑꯩꯅ ꯀꯣꯏꯆꯦꯟ ꯆꯦꯜꯂꯒ ꯂꯣꯏꯁꯤꯟꯅꯕ ꯍꯣꯠꯅꯈꯤꯕ ꯃꯌꯥꯝ꯫ ꯃꯔꯝꯗꯤ ꯀꯔꯤꯒꯤꯅꯣ ꯀꯥꯟꯗ, ꯑꯩꯒꯤ ꯊꯃꯣꯏꯒꯤ ꯑꯣꯏꯕ ꯂꯤꯄꯨꯟ ꯑꯃꯈꯛ ꯄꯣꯔꯛꯑꯕꯅꯦꯕ꯫ ꯑꯩꯅ ꯆꯍꯤ 30ꯒꯤ ꯖꯔꯅꯤꯁꯤꯗ ꯑꯩ ꯄꯥꯡꯒꯜꯒꯤ ꯃꯤꯇꯣꯞꯅꯦꯁꯨ ꯈꯜꯂꯨꯗꯦ, ꯅꯩꯁꯨ ꯅꯩꯅꯗꯦ ꯅꯣꯡꯃꯇ꯫ ꯅꯩꯅꯐꯝꯁꯨ ꯊꯣꯛꯇꯦ꯫ ꯆꯨꯝꯃꯤꯀꯣ? ꯑꯗꯨꯅ ꯁꯤꯒꯤ ꯊꯃꯣꯏꯒꯤ ꯑꯣꯏꯕ ꯂꯤꯄꯨꯟ ꯑꯃ ꯄꯣꯔꯛꯀꯥꯟꯗ, ꯑꯆꯦꯠꯄ ꯃꯔꯤ ꯑꯃ ꯄꯣꯔꯛꯀꯥꯟꯗ, ꯑꯆꯦꯠꯄ ꯃꯔꯤꯗꯤ ꯀꯩꯅꯣ? ꯎꯈ꯭ꯔꯨꯜꯗ ꯑꯣꯛꯈ꯭ꯔꯦꯅ, ꯁꯦꯅꯥꯄꯇꯤ ꯆꯠꯈ꯭ꯔꯦꯅ, ꯕꯔꯥꯛ ꯐꯦꯁꯇꯤꯚꯦꯜ ꯇꯧꯔꯦ, ꯁꯤꯕ ꯐꯦꯁꯇꯤꯚꯦꯜ ꯇꯧꯔꯦꯅ, ꯍꯥꯟꯅ ꯌꯥꯔꯝꯕ꯭ꯔꯣ? ꯑꯩ ꯅꯍꯥꯟꯁꯨ ꯍꯥꯏꯈ꯭ꯔꯦ, ꯃꯌꯥꯝꯅꯗꯤ ꯒꯣꯔꯃꯦꯟ ꯑꯅꯧꯕ ꯑꯃ ꯂꯥꯛꯑꯦ, ꯒꯣꯔꯃꯦꯟꯗ ꯕꯣꯏ ꯑꯣꯏꯔꯝꯒꯅꯤ ꯀꯥꯏꯅ ꯈꯜꯂꯝꯒꯅꯤ꯫ ꯑꯩꯈꯣꯏ ꯏꯆꯝ ꯀꯣꯛꯈꯤ ꯉꯥꯛꯇꯅꯤ꯫ ꯀꯔꯤꯒꯤ? ꯊꯃꯣꯏ ꯊꯃꯣꯏ ꯇꯤꯟꯅꯔꯛꯄ, ꯋꯥꯔꯤ ꯁꯥꯟꯅꯔꯛꯄ, ꯏ ꯃꯔꯤ ꯊꯤꯅꯔꯛꯄ, ꯁꯣꯏꯈꯤꯕꯗꯣ ꯂꯥꯟꯈ꯭ꯔꯦ ꯍꯥꯏꯅꯔꯛꯄ, ꯑꯗꯨꯗꯒꯤꯅꯦꯕ ꯑꯩꯈꯣꯏ ꯑꯃꯨꯛ ꯍꯟꯒꯠꯂꯛꯏꯁꯦ꯫ ꯑꯗꯨ ꯁꯤꯃꯥꯏꯅ ꯑꯩꯈꯣꯏꯅ ꯆꯍꯤ 25, 30 ꯆꯪꯅ ꯋꯥꯅ ꯍꯣꯠꯅꯔꯛꯄ ꯀꯥꯟꯁꯤꯗ, ꯁꯤꯗ ꯁꯤꯗ ꯇꯣꯛ ꯂꯥꯎ ꯍꯥꯡꯗꯣꯛꯑꯀꯥꯟꯗ ꯑꯃꯅ ꯑꯐꯥꯎ ꯁꯥ ꯉꯥꯡꯉꯝꯕꯗꯨꯗꯤ ꯂꯣꯏꯔꯦ, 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 ꯊꯃꯣꯏ ꯀꯥꯏꯕꯁꯦ ꯍꯥꯔꯠ ꯑꯦꯇꯦꯛ ꯇꯧꯒꯦ ꯇꯧꯕꯖꯥꯠꯅꯦ꯫ ꯀꯩꯒꯤꯅꯣ ꯈꯪꯕ꯭ꯔꯥ? ꯃꯣꯏꯗꯣ ꯇꯦꯕꯜꯗꯒꯤ ꯍꯦꯟꯗꯣꯛꯇꯕ ꯀꯣ, ꯃꯥꯒꯤ ꯀꯥ ꯃꯅꯨꯡꯗꯒꯤ ꯍꯦꯟꯗꯣꯛꯇꯕꯅꯦꯕ꯫ ꯑꯗꯨꯅ ꯑꯩ ꯇꯦꯟꯁꯤꯜꯂꯛꯄꯗ, ꯂꯣꯏꯁꯤꯜꯂꯛꯄꯗ, ꯉꯁꯤꯒꯤ ꯇꯣꯄꯤꯛꯁꯦ ꯑꯩꯈꯣꯏ ꯃꯅꯤꯄꯨꯔꯗ ꯈꯨꯟꯗꯥꯃꯤꯟꯅꯔꯤꯕ ꯐꯨꯔꯨꯞ ꯈꯨꯗꯤꯡꯃꯛꯅ ꯑꯩ ꯁꯧꯒꯠꯐꯝ ꯊꯣꯛꯏ ꯍꯥꯏꯕ ꯋꯥꯐꯝꯁꯦ ꯊꯝꯖꯔꯒ ꯑꯩ ꯈꯨꯔꯨꯝꯖꯔꯤ꯫